mayambu ahanumagada Makhal Mathel Manipur full story collection na mayambu tramna oksabaglona na ikok nona kurumjari ngasisu mayamgi ngahak pathana bagitamakta Manipuri horror story amamu puduna laksari horror story asiki mamingna Lambidugi Akiba wari asina hingliba amadi laikhidraba kanagumbi amataga marinajari aibana wakana sagasaraga tabiriba singing ngahak pathana bagitamakta semjaba warini Haujik mayamda khudol tamjari Manipuri horror story Lambidugi Akiba Ayuki matamni Lokendro Minoi Dinis Amadi Oniza Mokoi Krana Singba Mokoi Mamanaba Taramu Athapa Mafam Mamata Picnic at Navagida Yamna Kana Sam Sari Mokuna picnic Chakatoripa Mapam Masi Mokuna Lady Bama Pam Masitigi Panayam Tapna Leba Singyagilam Amadani Hariba Lamasi Mina Pakna Kangataba Mapamasu Oiribani Yamna Fazava Tel Amadilay Adabu Hari Mapam Masida Miyuikaya Amatana Pangadi Picnic Sanati Aduga Patarapasu Numidang Wazing Matamda Heg Halapang Actani Adubu Lokendro Minoi Dinis Amadi Oniza Mokoi Singa City Tinki Laikidaba Inkalaklipa Miu Sing Actani Maramaduna Mapamaduta Taksaduna Ngawayaba Ngarobagitumda Yumda Numitang Tingna Halaksi Tangai Fadragana Ahin Lektoksi Haiduna Suwari Sanaduna Mokoi Yamanungaina Pullaga beginning at Dostana Bagidamaka Taurang Tauribani Asama Tauduna Makona Sam Saba Pungway Lureduna Diniski Mokoigi Mapabung Nahana Sizinaramba Bus Amanbama Lady Bado Maruda Makoi Pulap Kakali Araduga Yamanungaina Taubahori Asamna Gari Aduna Kara Taubahopada Mokoina Lady Ba Haibadi Lam Adudagi Kara Saturaga kilometer of Mari Taubahopada Gariado start Mudkri Gariadun start Mudkraga Ikang Kangotuna Gariado Manning Lom the Hanbagum Tauri Adumna Gari Aduna Lambi Aduda Manning Hanbaduda Break Kangfa Fazali Aduga Kadurabazano Haduna Kumtaduna Gari Aduki Aswangamdo Yang Shalleri Matamaduda Onizana Gariruni Tori Basibo Ikuna Kadoriba Lambi Asiga Garisinaga Bera Torobadi Aduna Parak Taranida Haiduna Wadi Sadari Madam Aduta Dinisna Kashutoroida Amunbani Hajabigi Wani Manungi Party Lunamak Sintrabani Afavang Akani Hanani Laza Tokachin Toromba Garini Hauja Shodum Sin Naribani Asum the Hayaduna Gariado Kadai the Sui Mano Haduna Chek Towi Asomna Chek Torobagitunda Asoiba Mata Yaudri Maramaduna Amokana Gari start Toro Haduna Torkumatanadi Gariado start Hori Asomna Basado start Horobagitunda Makatana Tobahori Asomna Tauduna Gariado Haujiti Paniam Sana Taudun Lakli Gari Anung Manuaduda Mokoi Mui Kiaduna Nopaga Kebaga Langbaga Muktuba Yam Kana Nungairi Aduga Mokoina Hauji Mapam Mamada Potana Bagida Makta Tarok Liba Mapam Maduda Hek Jobaga Takbi Chabi Kayama Tonobagida Maktasu Mokoina Yu Kayama Supuduna Lakli Asama Tauduna Gariado Yangna Sum Tarokana Ayuki Pungtara Kara Helakpa Aduaita Mokoina Laiba Pamiba Mapam Mado Yori Mapam Madu Jokslaka Matamda Jingi Lambi Kayama Su Tauribani Miyui Kayama Su Labuk Lamhang Sinda Tabuk Suna Hori Mayam Singadu Ying Yinguna Photo Captain Makoya Sum Lakana Mapam Mado Yorokli Hariba Mapam Mado Miyui Karasu Lerami Chacha Hajana Duna Maramaduna Makoisu Yamna Haraunwana Enjoy Toduna Langli Masidagi Makoiki speaker Putokuna Til Languna Sai Sing Tong Taklari Manang Nakpada Lakliba Picnic Jono Bugida Mukta Laklari Singadu Makoiki Langba Kulanga Duda Nungairaduna Makoichu Junction Latuna Harau Yambaduda Yauxillary Asama Toduna Makoina Langba Yaba Langla Bagitunda Ikang Kangogana Nungtil Pung Ama Muktarakpa Doida Nong Mangsilaki Asomna Ngasai Makai Yaya Langlamba Singato Nong Mangsilakpa Aduna Mara Moraga Nong Tadringai Yum the Hanaba Torasi Haduna Mayamado Port Lucinda Hawi Adubu Lokendro Minoi Amadi Ate Lakliba Dines Onizana Singba Makoi Mamanaba Taramukudi Yamanunga Langtuna Dumak Lake Tokli Aduga Makoidi Saba Takpa Toduna Lake Tokli Hojik Tipungani Taslakaba Power the Sak Sadrivani You Ngauduna Dumak Lady Karamana Sare Karamana Sada Todun Lady Matawasum Namakoina You Ngauduna Lake Tokli Hojik Tipunga Home Tasan Cree Punga Home Taslakpa Dagiti Nong Sumakumakup Taba Horokli Aduga Kakpa Labusu Horokli Matam Aduta Onizana Ikoisu Another Torasi Hiraduna Mokoi Singato Mapot Mafi Punamagadu Mokoiki Bus Aduta Habkat Bahorokli
asomna bus aduta hapkalingai nongsu kanna surakli asomna ngasai makai thili taramlaga haujikna zuro tatharakpa aduta makhoi singado posai loselibadu toktoklaga nongbarak aduta koichen chenduna langduna leithokli makhone thakchan chasinggiba singadusu nong aduna ingthaladuna nisa khara hanarakli yama nongaiba matang haibado oiri nongmarak aduta makhone chen chongduna sanari ngai numit takhiba khanghaudi pungmari taduna leiramlei aduga makoiga haujik ngasai waida punmin naramba mayam adudi magi gari singadu thoktuk nakhibana haujik mafam aduta gari amata leitrei asomna makhone langlingai mafam adu pu senariba miyoi khara lakle aladuga lokendro minoi amadi dinis unisa mukhoi sing aduta nakhoi su numit tadringai hananaba tawro mafam masidagi hankhibagi lambida nakhoina khulou palo ganu khamduna muk leithoklaganu karigumbada asoi angam thokpasu yai hairi mafam aduta makhoina khaluribana kana gumba senkhai thukai tawba miyoi sing kumtharaklaga makhoi gi senkhai amadi gari sing lahougadra mulhougadra haiduna chingdarami adubu makhoi sing na hareklipa wafam adugi mnungda kari wafam jawribage haibadudi makhoina khangbanati asama tawduna hairakpadudadi makhoi su pilot taduna mafam aduta sairiba koliba singado pulap senjin tasilabagi tungda gari da hapkalaga pung mari khara helakpa manga adwaida thawdorakli makhoina bus adu thawdoraka matamdadi numit ado pumam mamsilaklabani maramdi nonga mangbaga asomna makhona thawdorakpada makhoina picnic tawriba mafam adudagi thawdorakpa isang sanga thawdoktingai matam aduta gari ado komamada puthakhiduna ngangduna adumak leiri kakatpa ngamdri tanja aduda nongsu phutit phuna churakliba tanjani masidagidi makhoi singaduna nong hanglaga gari ado oina kakatnaba semlasi haujikidi nong tarabani nong patharakpa ngairisi haiduna bus adugi manungda makhoi adumak tumin leinari asoma leirambadagi makhoi wari kaya sanaduna amuk nok amuk lang tawduna leiri ngasai makai nongmarak aduta koichen chenduna sanarubana maram moiraka masa singado pungchot chotlibani makhoi gi hongdoknaba phisu amata porakpa nati adugi sumathakta haujikti chotlabani na masa nongairaklaroi haiduna furisuluina lokthoknaraga leinaringai tanjani matam aduta makhoi do ingba sumasum henjalakli jingnung manung oinaga tawbaga nusit ayingba su kana sitli masidagidi makhoina ingba do khara phananaba haiduna ngasai makhoina porakhiba yusingdo amuk thakchallari asomna yu thakchambadagidi ungau ngauba horakli asomna lakliba miyuising lokendro minoi dinesna singba mukhoi mayamado yu thakchallaga ngauduna leithokpadagi mukhoi masa singado tumning torokpadagi khara amadi tumba yaunakri asomna mayam singaduna langduna leithokliba si namidangi pung 3 henjalaklabani bus aduna arapata mai thalaga leiba aduta haujik makhoina picnic tamta saba thakpa taruriba mafam adubu senariba miyoi singadusu amuhana laktuna nukoi mafam masidagi handriba karigino langduna leithokliba karigino haiduna saidari matam aduta makhoina gariya se puthakhri aduna nong patharakpa ngairaga yumda hange tawbani gariya se kakadrabadi yumda hanba yadre hairi matam aduta miyoi singaduna adu warabadi ngasaina aikhuta laklaga hairaba yadra haiduna sairi asomna ngangba yaba nganglabagi tungda makhoi mayam tawduna gari ado yamna wana komadudagi inkhatlei asomna gari adudagi komadudagi inkhatnaba honadingai numidangi pung 3 khara henjinkhri haujikti pung 9 muk tarakpa adwaida lokendro minoi dines amadi onisana singba makhoi sing aduna tongliba bus ado thauba horoklei khara thauklabagi tungda haujikti koya taba lambi oiraklei kola taba lambi adu ojarabasu chingnung manunggi lambiri loibanati asom thauduna lakwana nongsu kanna tarakli ngasai makai langlubagi makhoi singado wanari maramaduna bus aduta leiriba sit singadu ta tumna bayaw wari watai thanduna tumin leina bayaw taunari aduga gari adu bu thauriba lokendro di tumning laba suma khangjinduna adumak thauri asomna bus ado asom thauka lakpada mahaki mamangda nupi ama phan launa leplamlaga swai mangkhibudo lokendro na uhowi madu ubada lokendro mahana thauliba gari ado break khangfa phai asomna break khangfa phabaduda ngasai makai sitta tumlaga lerama miyusing ado sit makhada budru upsanduna tai aduga phamlaga wari sanaraba singadu su makhoi singadu su break aduna khangfa phagi baduda mamangdomda haigatana chilaklaga upsinduna tunari adumna tawba aduta tongliba sing aduna lokendro da yamna thina sairi karigidam ta adumna phagi tawba honabro nan adumma toroga somda di mi siba yawnare haiduna sairi asingama kisu tumlamba biyu sing adudi ngauri phai thomjanbada makokta sokpa amadi natonda thomjanbadagi naton nahi tabasu yauri matamada lokendrona noi aduga lairi
ꯍꯧꯖꯤꯛ ꯑꯩꯅ ꯕꯁ ꯆꯥꯡꯅ ꯊꯧꯔꯤꯉꯩ ꯕꯁꯀꯤ ꯃꯃꯥꯡꯗ ꯅꯨꯄꯤ ꯑꯃ ꯈꯪꯂꯦꯞ ꯂꯦꯞꯂꯝꯂꯝꯃꯤ ꯑꯗꯨꯒ ꯈꯪꯍꯧꯗꯅ ꯃꯥꯡꯈ꯭ꯔꯦ ꯃꯗꯨ ꯎꯕꯗꯒꯤ ꯑꯩꯅ ꯕ꯭ꯔꯦꯛ ꯈꯪꯐꯥ ꯐꯥꯔꯤꯕꯅꯤ ꯃꯐꯝ ꯑꯁꯦ ꯀꯩꯅꯣꯝꯃ ꯇꯧꯔꯦ ꯑꯩ ꯒꯥꯔꯤ ꯊꯧꯕ ꯉꯝꯂꯔꯣꯏ ꯇꯨꯝꯅꯤꯡꯕꯅꯁꯨ ꯁꯤꯗꯧꯔꯦ ꯍꯥꯏꯔꯤ ꯃꯇꯝ ꯑꯗꯨꯗ ꯃꯈꯣꯏꯁꯤꯡ ꯑꯗꯨꯅ ꯕꯁ ꯑꯁꯤ ꯊꯧꯕ ꯍꯩꯕꯗꯤ ꯅꯍꯥꯛꯅ ꯇꯣꯝꯇꯅꯤ ꯑꯗꯨꯅ ꯀꯅꯥꯅ ꯕꯁ ꯑꯁꯤ ꯊꯧꯕꯤꯒꯅꯤ ꯍꯥꯏꯔꯤ ꯃꯁꯤꯗꯩ ꯂꯣꯀꯦꯟꯗ꯭ꯔꯣ ꯎꯄꯥꯏ ꯂꯩꯇꯕꯅꯤꯅ ꯐꯔꯦ ꯑꯗꯨ ꯑꯣꯏꯔꯕꯗꯤ ꯅꯈꯣꯏ ꯄꯨꯝꯅꯃꯛ ꯒꯥꯔꯤꯒꯤ ꯃꯃꯥꯡ ꯑꯁꯤꯗ ꯂꯣꯏꯅꯃꯛ ꯐꯝꯂꯣ ꯃꯅꯤꯡꯒꯗꯤ ꯌꯥꯝꯅ ꯐꯝꯂꯒꯅꯨ ꯑꯗꯨꯒ ꯑꯩꯈꯣꯏ ꯄꯨꯟꯅ ꯒꯥꯔꯤꯒꯤ ꯃꯃꯥꯡ ꯑꯁꯤꯗ ꯌꯦꯡꯂꯒ ꯊꯧꯃꯤꯟꯅꯔꯁꯤ ꯑꯩꯅꯗꯤ ꯎꯕ ꯅꯈꯣꯏꯅ ꯎꯗꯕ ꯑꯣꯏꯔꯝꯕꯁꯨ ꯌꯥꯏ ꯍꯥꯏꯔꯤ ꯑꯁꯨꯝꯅ ꯇꯧꯗꯨꯅ ꯌꯥꯅꯔꯕꯒꯤ ꯇꯨꯡꯗ ꯍꯧꯖꯤꯛꯇꯤ ꯂꯣꯀꯦꯟꯗ꯭ꯔꯣꯅ ꯒꯥꯔꯤ ꯑꯗꯣ ꯁ꯭ꯇꯥꯔꯠ ꯇꯧꯕ ꯍꯧꯔꯤ ꯁ꯭ꯇꯥꯔꯠ ꯇꯧꯔꯕꯒꯤ ꯃꯇꯨꯡꯗ ꯒꯥꯔꯤ ꯑꯗꯣ ꯇꯞꯅ ꯇꯞꯅ ꯊꯧꯕ ꯍꯧꯔꯛꯏ ꯑꯁꯨꯝꯅ ꯇꯞꯅ ꯇꯞꯅ ꯊꯧꯕ ꯍꯧꯔꯛꯄ ꯁ꯭ꯄꯤꯗ ꯈꯔ ꯂꯩꯈꯠꯂꯛꯄ ꯃꯇꯝ ꯑꯗꯨꯗ ꯃꯅꯤꯡꯂꯣꯝꯗ ꯐꯝꯍꯧꯔꯤꯕ ꯗꯤꯅꯤꯁ ꯎꯅꯤꯖꯥ ꯑꯃꯗꯤ ꯃꯈꯣꯏ ꯃꯃꯥꯟꯅꯕ ꯈꯔ ꯑꯗꯣ ꯌꯥꯝꯅ ꯀꯟꯅ ꯂꯥꯎꯔꯒ ꯕꯁ ꯈꯥꯝꯃꯣ ꯒꯥꯔꯤ ꯈꯥꯝꯃꯣ ꯍꯥꯏꯗꯨꯅ ꯂꯥꯎꯅꯔꯛꯏ ꯑꯗꯨꯝꯅ ꯂꯥꯎꯅꯔꯛꯄ ꯑꯗꯨꯗ ꯃꯌꯥꯝꯁꯤꯡ ꯑꯗꯣ ꯄꯥꯈꯠꯅꯗꯨꯅ ꯇꯨꯡꯂꯣꯝꯗ ꯁꯠ ꯁꯠ ꯂꯩꯊꯣꯛꯇꯨꯅ ꯌꯦꯡꯂꯛꯏ ꯑꯗꯨꯒ ꯕꯁ ꯑꯗꯨꯁꯨ ꯈꯪꯈꯥꯝ ꯈꯥꯝꯃꯤ ꯕꯁ ꯑꯗꯨꯅ ꯍꯦꯛ ꯈꯥꯝꯈꯤꯕꯒ ꯗꯤꯅꯤꯁ ꯑꯃꯗꯤ ꯑꯣꯅꯤꯖꯥ ꯑꯃꯗꯤ ꯑꯇꯣꯏ ꯂꯩꯔꯤꯕ ꯇꯨꯡꯗ ꯇꯣꯡꯍꯧꯕ ꯃꯤꯑꯣꯏꯁꯤꯡ ꯑꯗꯣ ꯄꯔꯞ ꯕꯁꯇꯒꯤ ꯀꯨꯝꯊꯅꯕꯒꯤꯗꯃꯛꯇ ꯇꯧꯏ ꯑꯗꯨꯕꯨ ꯂꯣꯀꯦꯟꯗ꯭ꯔꯣ ꯑꯃꯗꯤ ꯃꯤꯅꯣꯏ ꯃꯈꯣꯏ ꯃꯌꯥꯝ ꯆꯦꯟꯁꯤꯜꯂꯛꯇꯨꯅ ꯀꯔꯤ ꯇꯧꯔꯕꯒꯦ ꯍꯥꯏꯗꯨꯅ ꯌꯥꯟꯗꯨꯅ ꯋꯥꯍꯪ ꯄꯥꯎꯍꯪ ꯇꯧꯏ ꯃꯇꯝ ꯑꯗꯨꯗ ꯃꯈꯣꯏꯁꯤꯡ ꯑꯗꯨꯅ ꯍꯩ ꯑꯩꯈꯣꯏꯅ ꯒꯥꯔꯤ ꯑꯁꯤ ꯌꯥꯡꯅ ꯊꯧꯏ ꯍꯥꯏꯗꯨꯅ ꯅꯨꯡꯉꯥꯏꯔꯤꯉꯩ ꯇꯨꯡꯗ ꯀꯅꯥꯒꯨꯝꯕ ꯑꯃ ꯁꯨꯠ ꯀꯞꯄꯒꯤ ꯃꯈꯣꯜ ꯑꯃ ꯇꯥꯏ ꯑꯗꯨꯗ ꯑꯩꯈꯣꯏꯅ ꯌꯦꯡꯂꯨꯕ ꯃꯇꯝꯗꯗꯤ ꯅꯨꯄꯤ ꯑꯃ ꯑꯩꯈꯣꯏꯒꯤ ꯃꯅꯤꯡꯒꯤ ꯕꯁꯀꯤ ꯑꯁꯥꯡꯕꯁꯤꯗ ꯐꯝꯂꯒ ꯂꯩꯔꯝꯃꯤ ꯃꯗꯨ ꯎꯕꯗꯒꯤ ꯑꯩꯈꯣꯏ ꯀꯤꯈꯤꯕꯅ ꯂꯣꯏꯈꯤꯕꯅꯤ ꯑꯗꯨꯝꯅ ꯀꯤꯔꯤꯉꯩ ꯑꯩꯈꯣꯏꯅ ꯕꯁ ꯈꯥꯝꯃꯣ ꯍꯥꯏꯗꯨꯅ ꯂꯥꯎꯔꯤꯉꯩ ꯅꯨꯄꯤ ꯑꯗꯣ ꯈꯪꯋꯥꯡ ꯋꯥꯡꯅ ꯂꯦꯞꯈꯠꯂꯛꯏ ꯑꯗꯨꯒ ꯄꯥꯏꯕꯣꯏ ꯂꯥꯛꯄꯣꯏ ꯇꯧꯔꯒ ꯑꯩꯈꯣꯏꯒꯤ ꯅꯥꯛꯇꯝꯅ ꯆꯪꯁꯤꯜꯂꯛꯂꯤꯕꯅꯤ ꯑꯗꯨꯒ ꯊꯣꯡꯅꯥꯎꯗ ꯂꯤꯊꯣꯛꯂꯒ ꯆꯦꯟꯈ꯭ꯔꯦ ꯋꯥꯐꯝ ꯑꯗꯨ ꯇꯥꯕꯗ ꯂꯣꯀꯦꯟꯗ꯭ꯔꯣ ꯃꯤꯅꯣꯏ ꯑꯃꯗꯤ ꯂꯩꯔꯤꯕ ꯃꯃꯥꯡꯗ ꯐꯝꯈꯤꯕ ꯃꯤꯑꯣꯏꯁꯤꯡ ꯑꯗꯨꯗꯤ ꯄꯥꯈꯠꯂꯝꯕꯅ ꯂꯣꯏꯔꯤ ꯅꯈꯣꯏꯅ ꯍꯥꯏꯔꯤꯕꯁꯤ ꯑꯁꯦꯡꯕ꯭ꯔꯥ ꯍꯥꯏꯗꯨꯅ ꯍꯪꯉꯤ ꯃꯇꯝ ꯑꯗꯨꯗ ꯇꯨꯡꯗ ꯇꯣꯡꯍꯧꯕ ꯃꯤꯑꯣꯏꯁꯤꯡ ꯑꯗꯨꯅ ꯁꯤꯗꯕꯨ ꯐꯥꯒꯤ ꯇꯧꯈꯤꯗ꯭ꯔꯣ ꯑꯁꯨꯝꯅ ꯍꯥꯏꯅꯔꯛꯄ ꯑꯗꯨꯗ ꯃꯌꯥꯝꯁꯤꯡ ꯑꯗꯣ ꯀꯤꯅꯕꯅ ꯂꯣꯏꯔꯤ ꯃꯔꯝ ꯑꯗꯨꯅ ꯑꯩꯈꯣꯏ ꯍꯧꯖꯤꯛꯃꯛ ꯂꯝꯕꯤ ꯑꯁꯤ ꯂꯥꯟꯊꯣꯛꯂꯒ ꯌꯥꯝꯅ ꯊꯨꯅ ꯌꯨꯝ ꯌꯧꯅꯕ ꯆꯠꯇꯕ ꯌꯥꯔꯔꯣꯏ ꯑꯣꯏꯅꯤꯡꯕ ꯑꯣꯏꯔꯁꯅꯨ ꯊꯣꯛꯅꯤꯡꯕ ꯊꯣꯛꯂꯛꯂꯕꯁꯅꯨ ꯑꯩꯈꯣꯏꯅ ꯃꯐꯝ ꯑꯁꯤꯗꯒꯤ ꯒꯥꯔꯤ ꯑꯁꯤ ꯌꯥꯡꯅ ꯊꯧꯈ꯭ꯔꯁꯤ ꯍꯥꯏꯅꯔꯤ ꯑꯁꯨꯝꯅ ꯇꯧꯗꯨꯅ ꯍꯧꯖꯤꯛꯇꯤ ꯕꯁ ꯑꯗꯣ ꯁ꯭ꯇꯥꯔꯠ ꯇꯧꯗꯨꯅ ꯌꯥꯡꯅ ꯊꯧꯕ ꯍꯧꯔꯛꯂꯤ ꯑꯁꯨꯝꯅ ꯌꯥꯡꯅ ꯁꯨꯝ ꯊꯧꯔꯛꯄꯗ ꯂꯝꯕꯤ ꯑꯗꯨꯒꯤ ꯃꯇꯥꯏꯗ ꯃꯤꯑꯣꯏ ꯈꯔ ꯂꯦꯞꯂꯒ ꯂꯩꯍꯧꯕꯗꯣ ꯃꯈꯣꯏꯅ ꯎꯏ ꯃꯗꯨ ꯎꯕꯗ ꯂꯣꯀꯦꯟꯗ꯭ꯔꯣꯅ ꯃꯈꯣꯏ ꯂꯩꯔꯤꯕ ꯃꯃꯥꯟꯅꯕꯁꯤꯡ ꯑꯗꯨꯗ ꯍꯥꯏꯔꯤ ꯑꯩꯈꯣꯏꯅ ꯆꯠꯂꯤꯕꯁꯤ ꯃꯤ ꯇꯥꯕ ꯂꯝꯕꯤ ꯌꯧꯔꯛꯂ ꯃꯥꯜꯂꯦꯍꯦ ꯂꯝꯕꯤꯒꯤ ꯃꯄꯥꯟꯗ ꯃꯈꯣꯏ ꯈꯔ ꯋꯥꯀꯤꯡ ꯆꯠꯂꯤꯕ꯭ꯔꯥ ꯀꯩꯅꯣ ꯂꯩꯍꯧꯔꯤꯕꯗꯨ ꯅꯈꯣꯏ ꯎꯔꯤꯕ ꯅꯠꯇ꯭ꯔꯣ ꯍꯣꯏꯅꯦ ꯎꯏꯅꯦ ꯑꯗꯨꯕꯨ ꯃꯤꯗꯤ ꯃꯥꯟꯗꯦꯅꯦ ꯀꯩꯅꯣ ꯍꯥꯏꯁꯤꯕꯣ ꯃꯤ ꯃꯥꯟꯗꯦꯕꯨ ꯀꯩꯅꯣ ꯍꯣꯏ ꯅꯪ ꯍꯧꯖꯤꯛ ꯎꯍꯧꯗ꯭ꯔꯣ ꯂꯝꯕꯤꯒꯤ ꯃꯇꯥꯏꯗ ꯂꯦꯞꯍꯧꯕ ꯃꯤꯑꯣꯏ ꯑꯃ ꯃꯁꯥ ꯃꯊꯕꯥꯛꯇꯨꯅ ꯃꯃꯥꯡꯗ ꯑꯣꯜꯂꯤ ꯑꯗꯨꯒ ꯃꯃꯥꯏꯗꯨꯅ ꯂꯨꯈꯝꯗ ꯑꯣꯜꯂꯒ ꯂꯩꯍꯧꯔꯤꯕꯗꯣ ꯋꯥꯐꯝ ꯑꯗꯨ ꯇꯥꯕꯗ ꯂꯣꯀꯦꯟꯗ꯭ꯔꯣ ꯃꯈꯨꯠ ꯑꯗꯣ ꯊꯛ ꯅꯤꯛꯇꯨꯅ ꯒꯥꯔꯤꯒꯤ ꯍꯦꯟꯗꯜ ꯑꯗꯣ ꯃꯃꯥꯏ ꯆꯨꯝꯕ ꯉꯝꯗꯕꯗꯒꯤ ꯒꯥꯔꯤ ꯑꯗꯨ ꯈꯥꯝꯃꯤ ꯃꯁꯥ ꯄꯨꯝꯅꯃꯛ ꯏꯁꯣꯟ ꯁꯣꯟꯊꯈ꯭ꯔꯤ ꯃꯁꯤꯗꯒꯤꯗꯤ ꯃꯌꯥꯝꯅ ꯀꯩꯗꯧꯔꯕꯒꯦ ꯒꯥꯔꯤ ꯑꯗꯣ ꯑꯗꯨꯝꯅ ꯉꯥꯏꯇ ꯈꯥꯝꯂꯕꯗꯤ ꯌꯧꯕ ꯉꯝꯂꯔꯣꯏ ꯑꯩꯈꯣꯏꯅ ꯉꯁꯥꯏ ꯆꯪꯂꯛꯈꯤꯕꯗꯨꯗꯤ ꯌꯥꯝꯅ ꯅꯛꯄꯒꯨꯝ ꯈꯟꯈꯤꯕꯅꯤ ꯑꯗꯨꯒ ꯊꯧꯗꯣꯔꯛꯄꯗꯅ ꯑꯁꯨꯛ ꯀꯨꯏꯔꯤꯕꯁꯤꯅ ꯀꯔꯤꯒꯤꯅꯣ ꯍꯥꯏꯗꯨꯅ ꯍꯪꯉꯤ ꯂꯣꯀꯦꯟꯗ꯭ꯔꯣꯅ ꯃꯇꯧ ꯀꯔꯝꯅ ꯅꯛꯀꯗꯧꯔꯤꯕꯅꯣ ꯉꯁꯥꯏ ꯑꯩꯈꯣꯏꯅ ꯂꯥꯡꯗꯨꯅ ꯂꯥꯛꯈꯤꯕꯒꯤ ꯈꯪꯍꯧꯗꯕꯒꯤ ꯋꯥꯅꯤ ꯃꯤ ꯑꯁꯦ ꯉꯥꯏꯔꯕꯗꯤ ꯌꯥꯝꯅ ꯀꯨꯏꯕꯅꯤ ꯌꯥꯝꯅ ꯅꯨꯡꯉꯥꯏꯅ ꯉꯥꯏꯔꯒꯅ ꯃꯇꯝ ꯍꯧꯈꯤꯕ ꯈꯪꯍꯧꯗꯕ ꯍꯧꯖꯤꯛ ꯑꯩꯈꯣꯏꯅ ꯀꯤꯅ ꯂꯝꯕꯤ ꯑꯁꯤ ꯊꯧꯔꯛꯄꯒꯤ ꯌꯥꯝꯅ ꯁꯥꯡꯕ ꯃꯥꯟꯕꯒꯤ ꯋꯥꯅꯤ ꯋꯥꯠꯂꯤ ꯑꯩꯈꯣꯏꯅ ꯊꯧꯔꯛꯂꯤꯕꯁꯦ ꯁꯔꯨꯛ 3 ꯊꯣꯛꯄꯒꯤ ꯁꯔꯨꯛ ꯑꯃꯇꯃꯛ ꯊꯧꯕꯗ ꯉꯥꯏꯔꯤ ꯁꯔꯨꯛ 2 ꯋꯥꯠꯂꯤ ꯍꯥꯏꯗꯨꯅ ꯈꯨꯝꯃꯤ ꯋꯥꯐꯝ ꯑꯗꯨ ꯇꯥꯕꯗ ꯃꯈꯣꯏꯁꯤꯡ ꯑꯗꯨꯗꯤ ꯑꯃꯨꯛꯇꯣꯏꯕ ꯋꯥꯅꯕꯅ ꯂꯣꯏꯔꯤ ꯀꯔꯤ ꯀꯔꯝ ꯇꯧꯔꯒ ꯈꯔ ꯊꯨꯅ ꯂꯝꯕꯤ ꯑꯁꯤ ꯂꯥꯟꯊꯣꯛꯀꯗꯒꯦ ꯍꯥꯏꯗꯨꯅ ꯋꯥ ꯇꯥꯅꯔꯛꯂꯤ ꯑꯗꯨꯕꯨ ꯂꯣꯀꯦꯟꯗ꯭ꯔꯣ ꯍꯧꯖꯤꯛꯁꯨ ꯃꯈꯨꯠ ꯑꯗꯣ ꯅꯤꯛꯄ ꯂꯦꯞꯇꯦ ꯃꯇꯝ ꯑꯗꯨꯗ ꯃꯤꯅꯣꯏꯅ ꯃꯈꯨꯠ ꯅꯤꯛꯂꯤꯕꯗꯣ ꯑꯩ ꯑꯣꯏꯅ ꯐꯥꯔꯒꯦ ꯑꯗꯨꯒ ꯊꯧꯔꯁꯤ ꯍꯥꯏꯅꯔꯤ ꯃꯇꯝ ꯑꯗꯨ ꯂꯣꯀꯦꯟꯗ꯭ꯔꯣꯅ ꯅꯈꯣꯏꯁꯨ ꯕꯁ ꯑꯁꯦ ꯇꯦꯛ ꯊꯧꯕ ꯌꯥꯏ ꯀꯔꯤꯒꯤꯗꯃꯛꯇ ꯑꯩꯉꯣꯟꯗ ꯑꯣꯟꯁꯤꯜꯂꯤꯕꯅꯣ ꯍꯥꯏꯗꯨꯅ ꯍꯪꯉꯤ ꯃꯤꯅꯣꯏꯅ ꯐꯔꯦ ꯑꯗꯨ ꯑꯣꯏꯔꯕꯗꯤ ꯀꯥꯔ ꯊꯧꯕꯒ ꯃꯥꯟꯅꯕꯅꯤꯅ ꯑꯩꯁꯨ ꯈꯔ ꯇ꯭ꯔꯥꯏ ꯇꯧꯔꯒꯦ ꯍꯥꯏꯅꯔꯗꯨꯅ ꯃꯤꯅꯣꯏꯅ ꯒꯥꯔꯤ ꯑꯗꯣ ꯇꯞꯅ ꯊꯧꯕ ꯍꯧꯔꯛꯏ ꯑꯗꯨꯕꯨ ꯃꯤꯅꯣꯏꯗꯤ ꯈꯨꯠꯂꯣꯏꯗꯕꯅꯤna ꯌꯥꯝꯅ ꯌꯥꯡꯅꯗꯤ ꯊꯧꯗꯦ ꯑꯁꯨꯝꯅ ꯊꯧꯔꯛꯄꯗ ꯒꯥꯔꯤ ꯑꯗꯨꯅ ꯀꯅꯥꯒꯨꯝꯕ ꯑꯃꯕꯨ ꯊꯣꯝꯈ꯭ꯔꯦ ꯑꯗꯨꯒ ꯒꯥꯔꯤ ꯑꯗꯨꯅ ꯇꯛꯄꯒꯤ ꯃꯑꯣꯡꯗ ꯒꯥꯔꯤ ꯑꯗꯣ ꯃꯅꯤꯡ ꯃꯃꯥꯡ ꯈꯪꯍꯥꯏ ꯍꯥꯏꯔꯤ ꯑꯁꯨꯝꯅ ꯌꯦꯠ ꯑꯣꯏꯗ ꯍꯥꯏꯔꯒ ꯒꯥꯔꯤ ꯑꯗꯨꯅ ꯀꯔꯤꯒꯨꯝꯕ ꯃꯤꯒꯨꯝꯕꯗ ꯇꯛꯄꯒꯤ ꯃꯑꯣꯡꯗ ꯇꯧꯔꯛꯄ ꯑꯗꯨꯗ ꯃꯈꯣꯏꯁꯤꯡ ꯑꯗꯨꯗꯤ ꯄꯥꯈꯠꯈꯤꯕꯅ ꯂꯣꯏꯔꯤ ꯃꯈꯣꯏꯅ ꯉꯁꯥꯏ ꯍꯥꯏꯅꯕꯒꯤ ꯃꯇꯨꯡꯏꯟꯅ ꯒꯥꯔꯤ ꯑꯗꯨꯅ ꯑꯣꯏꯅꯤꯡꯕ ꯃꯤ ꯑꯣꯏꯁꯅꯨ ꯊꯣꯡꯒꯥꯏꯔꯒ ꯑꯗꯨꯃꯛ ꯊꯧꯈ꯭ꯔꯁꯤ ꯍꯥꯏꯅꯕꯒꯤ ꯃꯇꯨꯡꯏꯟꯅ ꯃꯤꯅꯣꯏꯅ ꯌꯥꯡꯅ ꯊꯧꯔꯨꯕꯅꯤ ꯑꯗꯨꯕꯨ ꯃꯍꯥꯛꯅ ꯊꯣꯝꯂꯤꯕꯗꯣ ꯃꯤ ꯑꯣꯏꯔꯕ ꯖꯥꯠꯂ ꯈꯜꯂꯨꯕꯗ ꯃꯁꯥ ꯑꯗꯣ ꯄꯥꯈꯠꯈꯤꯕꯅ ꯍꯨꯃꯥꯡ ꯑꯅꯞꯄꯤ ꯀꯥꯡꯂꯤ ꯊꯛ ꯅꯤꯛꯇꯨꯅ ꯂꯩꯔꯤ ꯃꯇꯝ ꯑꯗꯨꯗ ꯃꯈꯣꯏꯁꯤꯡ ꯑꯗꯨꯅ ꯑꯩꯈꯣꯏ ꯀꯨꯝꯂꯒ ꯌꯦꯡꯂꯨꯁꯤ ꯍꯥꯏꯅꯔꯤ ꯍꯣꯏ ꯑꯗꯨꯅ ꯐꯒꯅꯤ ꯈꯜꯂꯗꯨꯅ ꯃꯈꯣꯏꯁꯤꯡ ꯑꯗꯣ ꯒꯥꯔꯤ ꯑꯗꯨꯅ ꯇꯛꯈ꯭ꯔꯤꯕ ꯄꯣꯠ ꯑꯗꯨ ꯀꯔꯤꯅꯣ ꯌꯦꯡꯁꯤ ꯍꯥꯏꯅꯔꯗꯨꯅ ꯃꯈꯣꯏ ꯇꯞꯅ ꯀꯨꯝꯊꯔꯛꯂꯤ ꯑꯗꯨꯒ
mana painariba mobile ado flash kanabagidamata hainarei ngasai makai khanjiludaba wafam ama hazukada khangaklei makoina yumda pau pinabagidamata mobile ado phone tawba yaina haiba hazukada khangarakli ngasai makai di kinakhibuna makoi mobile ado gi wakhal busu tau tarudabani magi phurkhauta tumin adumak chawduna leinaribani adubu amama marak adu ta mobile flash kapagi wakhal lakpadagi di mukhoi ki masada hauji phol jawri haibase khangning ningsing lakhibani masidagi di makha gumba lairi yumgi misingda pau piraga amutang lagana ba haigi si haiduna phone singa do lokthok laga yumda pau pina ba honara adubu jingnung manung oibaga nongnaga mangsin khibaga mafam aduda newak sufang phangkhidrei newak phangdabadu da lokendrona karinuda ngasai a beginning of the power newak phangkhibani aduga haujiga newak phangri basna karigino asomda makhoina khanari ngai tanza adumakata bus ado khangnom nomai bus aduna nomlakpa adu makhoi sing adu yamna kana amukada lauraga bus aduda kana painu janari asomda leiringai gi tanza adumakata bus adugi mataida bus adugi maning oirapna kana gumba nupi ama kaplaga karinu ngang tuna chalibado makhoina makhol tari khonjal adu tabada makhoi mamanaba sing aduna bus adugi maning lomda leithok tuna yengdari thonaudi hangdabida mingsel manungdagi yenglibani adumna yengbadu nupi amana kanagumba nupi masa gumbagi saktam loba nupi ama makhut samaduna chatlaga kaplaga karino ngarang wa ganglaga chatlibadu uri madu ubada minoina masibu put oiramgadro natragana mawa mapuru baga khainabadagi lambi asida kirabasu kina chatliba nupi oiredra ai mathomunam khangga takumuganuko ngak yengkisi asomda hainaraga yengdu leiringai bus adugi horon ado yamna hauna matomta khonglakhi bus ki horon aduna khonglakpa aduta makhoi miyoi singado bus ki mamang haibari driver ki phampham adomda kulei leituna jengrei asomda makhoina pulap jengnarakpa aduta bus adugi driver phampham adomda kanamta di leiramdi masidagi di makhoina karino khoida tholibasibo kari thawna ba tawsilao hairi aduga makhoina hauji ukhiba nupi adomda jengnakpadati nupi ado chalamdrei lambi ado state oina tawi yang hangi nupi adu na chatkena chatlabada makhoina leiriba mafam adudagi khara khatamak chatkadabani aduga atopa jaga da hajin khiba yaba lambi amata su leitbanati adubu makhoina leisilakpadadi aduk thuna nupi adu na mangkhriba kaino mani haiduna makhoi kirekladuna bus ado thaunabagi damakta lokendro thauna puthokduna gari gi driver aduna phampham jaga aduda lakli aduga sit aduda phamlaga gari ado start tawduna hauji amuk thauba haurakli gari aduna thauba horakpada amukasu karigumba posak amada takpagum gari ado yet oi phara haiduna chatli asomna hairamlaga tumina leikhre masidagi gari ado asum tamatamna thorokpana maningi nakalomda kari takhibagi phibam leibagi haiduna makhoi singaduna yengnarei maningda phamlaga adumna jingthorakpada kanagumba miyoi ama gari na takpagi mawongda pungchai chairaga lambi duda targa lehoribadu makhoina uri madu ubada makhoi singatuna aikhoi tasengna mi taklura male mi gi saktam ama ada targa lehore haduna launarei aduma launarakpa du ta lokendro gari thobadu sungam ngamdrei masa ado pakhat khibana mamitta masemara machoi kai no pawdu uba horoklei masidagi di mahangna lokendro na ai kenoma tawri haduna lauramlaga bas aduki manungda pharang songduna leithokhrei aduga maya karak laksinna chiknaraga makur kutum maduna kanna tasallaga mangak aduna huru panglai de leiraga ai ngaure ai kenoma tawri ai chiki haduna koilaw lauduna leiri aduma torokpadu da tawpham khamdraba makhoi mamanaba sing aduna aikhoi kanada pawpisi ke haiduna hangnarakli masidagi di ngasai makhoina pikini damakta mafam adu da ngauri ngai mafam adu ba senaba miyoi khara lakhibado makhoi da oina pawpirasi araduga makhoi gi matengna aikhoi lambi asidagi nanthokpa ngamgani hainari adubu makhoi da lakliba siri pikini mafam adu dagi phaniyam sanga thawduraklabani mafam adu tana chatke hairabadi gari ama darkar leiri adubu hawjikti bus asisu phaniyam sanga thawdurakle amu hanjinduna chatluba haibasidi oidrawa wafam amani gari karam tawsige haiduna makhoi wa tanaba yaba tanari asomda makhoina gari do ngaita khamingai mamanaba lokendrona ngauna phaina leibadu da wa khanari ngai numidangi pung 10 henjalakli lighting gi matam haibasidi thenglaga suma henjalakadoribani maramaduna makhoi hojik kari tawsige haibado khanpham khangdri asomda leiringai tanja adumakata makhoina tongliba bus aduki thaliba light pudamato amuta chap manana pipit khaplamlaga mutkhre light sing aduna mutkibadu da makhoi sing adu yamna kana lawi aduga karino maram jadana bus manungki light asina mutlibasina karikino haiduna
ꯃꯈꯣꯏ ꯄꯥꯈꯠꯈꯤꯕꯅ ꯂꯣꯏꯔꯤ ꯑꯗꯨꯒ ꯃꯥꯒꯤ ꯃꯣꯕꯥꯏꯜ ꯐꯣꯟ ꯂꯧꯊꯣꯛꯅꯗꯨꯅ ꯐ꯭ꯂꯥꯛꯁ ꯀꯥꯞꯇꯨꯅ ꯃꯐꯝ ꯑꯗꯨ ꯉꯥꯟꯍꯟꯅꯕ ꯍꯣꯠꯅꯔꯛꯂꯤ ꯑꯁꯨꯝꯅ ꯂꯣꯀꯦꯟꯗ꯭ꯔꯣꯁꯨ ꯉꯧꯔꯤ ꯐꯩꯔꯤ ꯌꯥꯝꯅ ꯀꯟꯅ ꯂꯥꯎꯗꯨꯅ ꯕꯁ ꯑꯗꯨꯒꯤ ꯃꯅꯨꯡꯗ ꯎꯞꯂꯒ ꯃꯈꯨꯠꯅ ꯕꯁ ꯑꯗꯨꯒꯤ ꯂꯩꯃꯥꯏꯗ ꯗꯣꯡ ꯃꯈꯨꯠꯅ ꯊꯤꯟꯕ ꯂꯦꯞꯇꯦ ꯑꯗꯨꯝꯅ ꯑꯉꯥꯎ ꯑꯐꯩꯒꯤ ꯃꯑꯣꯡꯗ ꯇꯧꯔꯛꯂꯤꯕ ꯃꯇꯧ ꯑꯗꯣ ꯃꯃꯥꯟꯅꯕꯁꯤꯡ ꯑꯗꯨꯅ ꯌꯦꯡꯗꯨꯅ ꯑꯗꯨꯃꯛ ꯂꯩꯔꯤ ꯑꯁꯨꯝꯅ ꯑꯣꯝꯁꯤꯟꯗꯨꯅ ꯂꯩꯔꯤꯉꯩ ꯃꯈꯣꯏ ꯃꯌꯥꯝ ꯑꯗꯨꯒꯤ ꯃꯅꯤꯡꯋꯥꯏꯗ ꯍꯥꯏꯕꯗꯤ ꯕꯁ ꯑꯗꯨꯒꯤ ꯃꯅꯤꯡꯂꯣꯝꯗ ꯊꯪꯂꯤꯕ ꯅꯨꯄꯥ ꯑꯣꯅꯤꯖꯥꯅ ꯃꯍꯥꯛꯀꯤ ꯃꯇꯨꯡꯗ ꯀꯔꯤꯒꯨꯝꯕ ꯑꯃ ꯁꯣꯔ ꯆꯥꯎꯅ ꯍꯣꯟꯕꯒꯤ ꯃꯈꯣꯜ ꯑꯃ ꯇꯥꯏ ꯍꯥꯏꯗꯨꯅ ꯇꯞꯅ ꯃꯍꯥꯛꯀꯤ ꯐꯣꯟ ꯑꯗꯨꯒꯤ ꯐ꯭ꯂꯥꯛꯁ ꯑꯗꯨꯒ ꯂꯣꯏꯅꯅ ꯂꯩꯊꯣꯔꯛꯏ ꯑꯗꯨꯝꯅ ꯂꯩꯊꯣꯔꯛꯄ ꯃꯇꯝꯗ ꯏꯍꯤꯡꯅ ꯃꯃꯥꯏ ꯃꯃꯤ ꯄꯨꯝꯅꯃꯛ ꯃꯊꯣꯡ ꯃꯔꯝ ꯈꯪꯗ꯭ꯔꯕ ꯃꯀꯣꯛꯀꯤ ꯃꯁꯝ ꯄꯨꯝꯅꯃꯛ ꯏꯅ ꯇꯞ ꯅꯞꯁꯜꯂꯕ ꯅꯨꯄꯤ ꯑꯃ ꯉꯪꯁꯪ ꯉꯪꯅ ꯑꯗꯣ ꯏꯂꯥꯎ ꯂꯥꯎꯅ ꯃꯉꯣꯟꯗ ꯑꯣꯟꯁꯤꯟꯗꯨꯅ ꯌꯦꯡꯗꯨꯅ ꯂꯩꯔꯝꯂꯦ ꯑꯗꯨꯁꯨ ꯃꯍꯥꯛꯀꯤ ꯍꯦꯛ ꯃꯃꯥꯏ ꯃꯄꯥꯃꯛꯇꯗ ꯑꯗꯨꯝꯅ ꯂꯩꯔꯝꯕꯗꯨꯗ ꯑꯣꯅꯤꯖꯥ ꯌꯥꯝꯅ ꯀꯟꯅ ꯂꯥꯎꯔꯝꯂꯒ ꯃꯍꯥꯛꯁꯨ ꯃꯣꯕꯥꯏꯜ ꯑꯗꯣ ꯂꯥꯞꯅ ꯂꯪꯊꯣꯛꯂꯒ ꯃꯌꯥꯝ ꯂꯩꯔꯤꯕ ꯑꯗꯣꯝꯗ ꯒꯤꯔꯤ ꯇꯛꯁꯟꯗꯨꯅ ꯍꯧꯖꯤꯛ ꯂꯣꯀꯦꯟꯗ꯭ꯔꯣꯅ ꯂꯩꯔꯤꯕ ꯑꯗꯣꯝꯗ ꯎꯞꯁꯤꯟ ꯇꯨꯗꯨꯅ ꯆꯦꯟꯊꯣꯛꯈ꯭ꯔꯦ ꯑꯗꯨꯝꯅ ꯇꯧꯕꯗꯨꯗ ꯃꯌꯥꯝꯅ ꯀꯩꯗꯧꯔꯦ ꯍꯥꯏꯗꯨꯅ ꯃꯈꯣꯏꯁꯨ ꯃꯣꯕꯥꯏꯜ ꯐ꯭ꯂꯥꯛꯁ ꯑꯗꯨ ꯀꯥꯞꯇꯨꯅ ꯀꯣꯏꯂꯩ ꯂꯩꯗꯨꯅ ꯕꯁ ꯑꯗꯨꯒꯤ ꯃꯅꯤꯡ ꯃꯃꯥꯡ ꯌꯦꯡꯉꯤ ꯑꯗꯨꯝꯅ ꯌꯦꯡꯉꯛꯄꯗꯗꯤ ꯀꯔꯤꯃꯠꯇ ꯂꯩꯕ ꯎꯗꯦ ꯃꯇꯝ ꯑꯗꯨꯗ ꯑꯣꯅꯤꯖꯥꯅ ꯍꯧꯖꯤꯛ ꯑꯩꯒꯤ ꯇꯨꯡꯗ ꯑꯩꯒꯤ ꯂꯨꯈꯝ ꯋꯥꯏꯗ ꯀꯅꯥꯒꯨꯝꯕ ꯑꯃꯅ ꯁꯣꯔ ꯆꯥꯎꯅ ꯍꯣꯟꯕꯒꯤ ꯃꯈꯣꯜ ꯑꯃ ꯇꯥꯏ ꯈꯣꯟꯖꯦꯜ ꯑꯗꯨ ꯇꯥꯕꯗ ꯑꯩꯅ ꯇꯨꯡ ꯑꯣꯟꯊꯣꯛꯇꯨꯅ ꯌꯦꯡꯂꯨꯕꯗ ꯃꯃꯥꯏ ꯃꯃꯤ ꯄꯨꯝꯅꯃꯛ ꯏꯍꯤꯡꯅ ꯍꯤꯡꯇꯩꯔꯕ ꯅꯨꯄꯤ ꯑꯃ ꯑꯩꯉꯣꯟꯗ ꯃꯤꯠ ꯑꯗꯣ ꯁꯪꯇ꯭ꯔꯤꯛ ꯁꯪꯅ ꯂꯥꯎꯊꯣꯛꯂꯒ ꯌꯦꯡꯂꯒ ꯂꯩꯔꯝꯃꯤ ꯑꯩ ꯌꯥꯝꯅ ꯀꯤꯔꯦ ꯃꯐꯝ ꯑꯁꯤꯗ ꯀꯩꯅꯣꯝꯗꯤ ꯇꯧꯔꯦ ꯍꯥꯏꯗꯨꯅ ꯃꯍꯥꯛ ꯃꯁꯥ ꯑꯗꯣ ꯅꯤꯛꯇꯨꯅ ꯂꯩꯔꯤ ꯃꯇꯝ ꯑꯗꯨꯗ ꯃꯤꯅꯣꯏꯅ ꯐꯔꯦ ꯑꯩꯅ ꯊꯣꯛꯄ ꯒꯥꯔꯤ ꯑꯁꯦ ꯑꯦꯛꯁꯤꯗꯦꯟ ꯊꯣꯛꯀꯦꯔꯥ ꯊꯣꯛꯂꯣꯏꯔꯥ ꯌꯥꯝꯅ ꯌꯥꯡꯅ ꯊꯧꯔꯒꯦ ꯑꯣꯏꯅꯤꯡꯕ ꯑꯣꯏꯔꯁꯅꯨ ꯍꯟꯗꯛꯇꯤ ꯁꯨꯈꯥꯝ ꯈꯥꯝꯃꯔꯣꯏ ꯒꯥꯔꯤ ꯑꯁꯤꯅ ꯃꯇꯣꯝꯇ ꯃꯨꯠꯇ꯭ꯔꯤꯕ ꯐꯥꯎꯕꯗꯤ ꯑꯩꯒꯤ ꯑꯔꯩꯕꯤ ꯄꯥꯡꯒꯜ ꯄꯨꯊꯣꯛꯇꯨꯅ ꯊꯧꯔꯒꯗꯤ ꯍꯥꯏꯔꯤ ꯑꯁꯣꯝꯅ ꯍꯥꯏꯔꯝꯂꯒ ꯃꯤꯅꯣꯏꯗꯣ ꯄꯔꯞ ꯗ꯭राꯏꯚꯔꯒꯤ ꯐꯝꯐꯝ ꯂꯥꯡꯗ ꯂꯦꯡꯁꯤꯟꯈ꯭ꯔꯦ ꯑꯗꯨꯒ ꯒꯥꯔꯤ ꯑꯗꯨ ꯁ꯭ꯇꯥꯔꯠ ꯇꯧꯗꯨꯅ ꯒꯥꯔꯤ ꯑꯗꯣ ꯒꯤꯌꯥꯔ ꯄꯥꯟꯈꯠꯇꯨꯅ ꯌꯥꯝꯅ ꯌꯥꯡꯅ ꯊꯧꯕ ꯍꯧꯔꯛꯂꯤ ꯑꯗꯨꯃ ꯇꯧꯔꯛꯄꯗꯨꯗ ꯁꯣꯝꯗ ꯂꯣꯀꯦꯟꯗ꯭ꯔꯣꯗꯤ ꯌꯥꯝꯅ ꯀꯟꯅ ꯆꯩꯅꯥ ꯐꯪꯕꯒꯨꯝ ꯒꯥꯔꯤ ꯈꯥꯝꯃꯨ nꯠꯇ꯭ꯔꯕꯗꯤ ꯒꯥꯔꯤꯒꯤ ꯃꯅꯨꯡꯗ ꯇꯣꯡꯂꯤꯕ ꯃꯤ ꯄꯨꯝꯅꯃꯛ ꯅꯉꯛꯊꯠꯇꯨꯅ ꯆꯥꯔꯒꯅꯤ ꯍꯥꯏꯗꯨꯅ ꯂꯥꯎꯔꯛꯈꯤ ꯑꯗꯨꯕꯨ ꯃꯤꯅꯣꯏꯗꯤ ꯒꯥꯔꯤ ꯑꯗꯨ ꯁꯨꯈꯥꯝ ꯈꯥꯝꯗꯦ ꯒꯥꯔꯤ ꯑꯗꯣ ꯌꯥꯡꯅ ꯑꯁꯨꯃꯛ ꯊꯧꯔꯛꯂꯤ ꯑꯁꯣꯝꯅ ꯒꯥꯔꯤ ꯑꯗꯨꯅ ꯌꯥꯡꯅ ꯊꯧꯔꯛꯄꯗꯨꯗ ꯂꯣꯀꯦꯟꯗ꯭ꯔꯣ ꯍꯤꯞꯇꯨꯅ ꯊꯔꯣ ꯑꯣꯜꯂꯝꯕꯗꯒꯤ ꯏꯈꯪ ꯈꯪꯍꯧꯗꯅ ꯃꯁꯥ ꯑꯗꯣ ꯐꯨꯛ ꯍꯧꯒꯠꯂꯛꯏ ꯑꯗꯨꯒ ꯃꯤꯅꯣꯏꯗ ꯌꯥꯝꯅ ꯃꯨꯟꯅ ꯌꯦꯡꯉꯤ ꯃꯍꯥꯛꯅ ꯂꯩꯔꯤꯕ ꯁꯛꯇꯝ ꯑꯗꯣ ꯑꯣꯟꯊꯣꯛꯄꯅꯤ ꯁꯌꯦꯡ ꯑꯗꯣ ꯈꯔ ꯁꯨꯛꯊꯩ ꯃꯈꯨꯠ ꯑꯗꯨꯅ ꯀꯔꯤꯅꯣ ꯈꯪꯗꯅ ꯀꯔꯛ ꯂꯥꯛꯁꯜꯂꯒ ꯈꯨꯇꯨꯝ ꯇꯥꯁꯜꯂꯤ ꯑꯗꯨꯒ ꯈꯨꯖꯤꯟꯁꯤꯡ ꯑꯗꯨꯅ ꯐꯟꯗꯣꯛꯇꯨꯅ ꯑꯃꯨꯛ ꯂꯩꯔꯤ ꯀꯔꯤꯒꯨꯝꯕ ꯄꯣꯠꯁꯛ ꯑꯃꯗ ꯈꯣꯠꯂꯝꯗꯥꯏꯒꯤ ꯃꯑꯣꯡꯅꯤ ꯑꯗꯨꯒ ꯃꯌꯥ ꯑꯗꯨꯅ ꯍꯤꯒꯠꯂꯒ ꯌꯥꯝꯅ ꯁꯥꯎꯅ ꯃꯤꯅꯣꯏꯗ ꯌꯦꯡꯗꯨꯅ ꯂꯩꯔꯝꯂꯒ ꯈꯪꯍꯧꯗꯅ ꯃꯤꯅꯣꯏ ꯇꯝꯅ ꯆꯦꯟꯁꯤꯜꯂꯛꯏ ꯑꯗꯨꯝꯅ ꯇꯧꯕ ꯑꯗꯨꯗ ꯃꯥꯒꯤ ꯑꯀꯣꯏꯕꯗ ꯂꯩꯔꯤꯕ ꯍꯥꯏꯕꯗꯤ ꯂꯣꯀꯦꯟꯗ꯭ꯔꯣꯒꯤ ꯃꯅꯥꯛꯇ ꯂꯩꯔꯤꯕ ꯇꯤꯅꯤꯁ ꯑꯣꯅꯤꯖꯥ ꯑꯃꯗꯤ ꯃꯈꯣꯏ ꯃꯌꯥꯝꯁꯤꯡ ꯑꯗꯨꯅ ꯌꯥꯝꯅ ꯀꯟꯅ ꯆꯦꯠꯅ ꯂꯣꯀꯦꯟꯗ꯭ꯔꯣꯕꯨ ꯐꯥꯔꯤ ꯑꯁꯨꯝꯅ ꯐꯥꯕꯗꯨꯗ ꯂꯣꯀꯦꯟꯗ꯭ꯔꯣꯅ ꯃꯌꯥꯝꯁꯤꯡ ꯑꯗꯨꯗ ꯃꯌꯥꯅ ꯆꯤꯛꯀꯦ ꯇꯧꯔꯤ ꯑꯗꯨꯒ ꯑꯩꯕꯨ ꯊꯥꯗꯣꯛꯎ ꯑꯩ ꯊꯅꯝꯂꯣ ꯍꯥꯏꯗꯨꯅ ꯌꯥꯝꯅ ꯀꯟꯅ ꯂꯥꯎꯔꯤ ꯃꯇꯝ ꯑꯗꯨꯗ ꯗꯤꯅꯦꯁꯅ ꯅꯪꯕꯨ ꯀꯅꯥꯅ ꯂꯥꯛꯄꯤꯌꯨ ꯍꯥꯏꯒꯦꯅꯦ ꯂꯩꯖꯍꯧꯔꯣ ꯍꯥꯏꯗꯨꯅ ꯌꯥꯝꯅ ꯀꯟꯅ ꯂꯥꯎꯔꯤ ꯗꯤꯅꯦꯁꯅ ꯑꯗꯨꯝꯅ ꯂꯩꯖꯍꯧꯔꯣ ꯍꯥꯏꯕ ꯑꯗꯨꯒ ꯆꯞ ꯃꯥꯟꯅꯅ ꯂꯩꯔꯤꯕ ꯑꯣꯅꯤꯖꯥ ꯑꯃꯗꯤ ꯃꯈꯣꯏ ꯃꯃꯥꯟꯅꯕꯁꯤꯡ ꯑꯗꯨꯅ ꯂꯩꯍꯧꯔꯣ ꯍꯥꯏꯗꯨꯅ ꯌꯥꯝꯅ ꯀꯟꯅꯁꯨ ꯂꯥꯎꯔꯤ ꯑꯗꯨꯝꯅ ꯂꯥꯎꯁꯤꯜꯂꯛꯄꯗꯨꯗ ꯂꯣꯀꯦꯟꯗ꯭ꯔꯣ ꯃꯁꯥꯗꯣ ꯁꯥꯊꯤꯕ ꯍꯦꯟꯅ ꯍꯦꯟꯀꯠꯂꯛꯂꯤ ꯑꯗꯨ ꯑꯣꯏꯔꯕꯗꯤ ꯐꯔꯦ ꯅꯈꯣꯏ ꯍꯧꯖꯤꯛ ꯑꯩꯅ ꯀꯔꯤ ꯇꯧꯔꯛꯄꯒꯤ ꯌꯦꯡꯉꯨ ꯍꯥꯏꯔꯝꯂꯒ ꯂꯣꯀꯦꯟꯗ꯭ꯔꯣ ꯐꯗ꯭ꯔꯥꯛ ꯂꯥꯎꯅ ꯑꯁꯤꯕꯒꯨꯝ ꯂꯩꯃꯥꯏꯗ ꯇꯥꯗꯨꯅ ꯂꯩꯈ꯭ꯔꯦ ꯑꯗꯨꯕꯨ ꯁꯣꯝꯗ ꯃꯤꯅꯣꯏꯗꯤ ꯒꯥꯔꯤ ꯑꯗꯣ ꯊꯧꯕ ꯂꯦꯞꯄ ꯅꯠꯇꯦ ꯑꯁꯨꯝꯅ ꯊꯧꯔꯤꯉꯩ ꯇꯥꯟꯖꯥ ꯑꯗꯨꯗ ꯃꯤꯅꯣꯏꯅ ꯀꯔꯤꯅꯣ ꯑꯃ ꯎꯈꯤ ꯃꯨꯁꯤꯟ ꯃꯨꯕ ꯑꯃ ꯃꯍꯥꯛꯀꯤ ꯂꯝꯕꯤ ꯑꯗꯨꯒꯤ ꯃꯌꯥꯏꯗ ꯂꯦꯞꯁꯤꯜꯂꯛꯈꯤ ꯑꯁꯨꯝꯅ ꯂꯥꯞꯇꯛꯅ ꯀꯅꯥꯒꯨꯝꯕ ꯑꯃ ꯐꯤꯃꯨ ꯁꯦꯠꯂꯒ ꯂꯦꯞꯄꯒꯤ ꯃꯑꯣꯡꯗ ꯂꯩꯕꯗꯨꯗ ꯃꯤꯅꯣꯏꯅ ꯂꯝꯕꯤ ꯑꯗꯨꯗ ꯈꯔ ꯊꯩꯗꯣꯛꯂꯒ ꯊꯧꯒꯦ ꯍꯥꯏꯗꯨꯅ ꯂꯝꯕꯤꯒꯤ ꯃꯇꯥꯏꯔꯣꯝꯗ ꯒꯥꯔꯤ ꯑꯗꯣ ꯈꯪꯂꯩ ꯂꯩꯊꯣꯛꯏ ꯑꯗꯨꯒ ꯂꯝꯕꯤꯒꯤ ꯃꯇꯥꯏꯔꯣꯝꯗ ꯒꯥꯔꯤ ꯑꯗꯣ ꯃꯅꯤꯡ ꯍꯟꯗꯣꯛ ꯍꯟꯖꯤन ꯇꯧꯔꯒ ꯈꯔ ꯊꯩꯗꯣꯛꯂꯒ ꯊꯧꯈꯤ ꯑꯗꯨꯝꯅ ꯇꯧꯕꯗꯨꯗ ꯗꯤꯅꯤꯁ ꯑꯣꯅꯤꯖꯥ ꯑꯃꯗꯤ ꯂꯩꯔꯤꯕ ꯃꯌꯥꯝꯁꯤꯡ ꯑꯗꯨꯅ ꯒꯥꯔꯤꯗꯨꯅ ꯑꯗꯨꯝꯅ ꯃꯅꯤꯡ ꯍꯟꯗꯣꯛ ꯍꯟꯖꯤन ꯇꯧꯔꯒ ꯊꯧꯔꯤꯕꯗꯨꯅ ꯅꯃꯥꯡꯗ ꯀꯔꯤ ꯂꯩꯔꯦ ꯍꯥꯏꯗꯨꯅ ꯍꯪꯂꯛꯏ ꯃꯇꯝ ꯑꯗꯨꯗ ꯃꯤꯅꯣꯏꯅ ꯑꯐꯥꯎ ꯁꯥꯕ ꯃꯤꯑꯣꯏ ꯑꯃ ꯂꯝꯕꯤꯒꯤ ꯃꯌꯥꯏꯗ ꯂꯦꯞꯁꯟꯗꯨꯅ ꯂꯩꯔꯤ ꯃꯔꯝ ꯑꯗꯨꯅ ꯊꯩꯗꯣꯛꯂꯒ ꯊꯧꯔꯤꯕꯅꯤ ꯍꯥꯏꯗꯨꯅ ꯈꯨꯝꯃꯤ ꯃꯁꯤꯗꯒꯤꯗꯤ ꯃꯈꯣꯏꯁꯤꯡ ꯑꯗꯣ ꯑꯗꯨ ꯇꯥꯔꯗꯤ ꯌꯥꯝꯅ ꯊꯨꯅ ꯊꯧꯔꯣ ꯍꯥꯏꯔꯝꯂꯒ ꯃꯈꯣꯏꯁꯤꯡ ꯑꯗꯨꯅ ꯂꯣꯀꯦꯟꯗ꯭ꯔꯣꯕꯨ ꯒ꯭ꯌꯥꯟꯂꯛꯅꯅꯕꯒꯤꯗꯃꯛꯇ ꯌꯥꯝꯅ ꯀꯟꯅ ꯍꯥꯏꯔꯤ ꯅꯣꯡꯁꯨ ꯇꯥꯕ ꯂꯦꯞꯄ ꯅꯠꯇꯦ ꯅꯣꯡꯁꯨ ꯑꯀꯟꯕ ꯃꯑꯣꯡꯗ ꯍꯩꯊꯔꯛꯂꯤ ꯑꯗꯨꯒ ꯂꯣꯀꯦꯟꯗ꯭ꯔꯣꯅ ꯒ꯭ꯌꯥꯟ ꯂꯥꯛꯇꯕꯗꯨꯗ ꯃꯈꯣꯏꯁꯤꯡ ꯑꯗꯨꯅ ꯍꯧꯖꯤꯛ ꯇꯥꯔꯤꯕ ꯅꯣꯡ ꯑꯗꯣ ꯃꯈꯨꯠꯅ ꯌꯥꯔꯒ ꯈꯔ ꯈꯤꯛꯆꯟꯁꯤ ꯍꯥꯏꯗꯨꯅ ꯃꯈꯣꯏꯅ ꯃꯈꯨꯠꯅ ꯊꯣꯡꯅꯥꯎ ꯑꯗꯣ ꯈꯔ ꯍꯥꯏꯗꯣꯛꯂꯒ ꯃꯈꯨꯠꯅ ꯅꯣꯡ ꯑꯗꯨ ꯌꯥꯔꯤ ꯑꯗꯨꯕꯨ ꯃꯈꯨꯠꯇ ꯅꯣꯡꯗꯤ ꯏꯄꯛ ꯄꯛꯂꯛꯇꯦ ꯃꯁꯤꯗꯒꯤꯗꯤ ꯃꯈꯣꯏꯅ ꯉꯁꯥꯏ ꯆꯥꯕ ꯊꯛꯄ ꯇꯧꯅꯕꯒꯤꯗꯃꯛꯇ ꯄꯣꯔꯛꯈꯤꯕ ꯗꯤꯁꯄꯣ ꯒ꯭ꯂꯥꯁꯁꯤꯡ ꯑꯗꯨꯅ ꯌꯥꯔꯒ ꯂꯣꯀꯦꯟꯗ꯭ꯔꯣꯒꯤ ꯃꯃꯥꯏꯗ ꯏꯁꯤꯡ ꯑꯗꯣ ꯍꯩꯖꯤꯜꯂꯤ ꯑꯁꯨꯝꯅ ꯇꯧꯕꯗꯒꯤꯗꯤ ꯂꯣꯀꯦꯟꯗ꯭ꯔꯣꯗꯣ ꯋꯥꯈꯜ ꯈꯪꯂꯥꯛ ꯂꯥꯛꯂꯤ
mahana wakhal lakpada yamna kanna lauraga kablai aduga karigino nakoina aibu mafam masida hanjan phagin thamliba sibo aibu ning tamallo haiduna amuk laurakli matamadu ta makhoi singatuna khangle lokendrogi masadagi haujik makhoi da yeliba laya se thokidri haibase matam adu ta leiriba miyo singatuna karigidamakta nangna khoi yelibano nangna yeliba asidi mi ngaktani kaisu khangadaba aikhoini karigidamte jelibano lehoro haiduna amukasu lauksalli adama tawrini tanja adumakada bus adugi mathakta karigumba posak ama yamna hauna bus adugi mathakta bam launa tasalaki aduga gudrung chelaga maninglomda susong thaki adama torokpadu ta lokendro masado thekalaga ik haiduna wangna thekalaga laikhrei adama torokpadu da mayamna lokendro ki mabukta amade mathwak namtharaga thekaliba to thekatana ba honari adumna tawrubasu makhoi mayamna nantharabasu lokendro yamna kanna thekalaga laikhrei asomdana kamdori minoido gari ado thauba haipet lepi adubu mahak lepa yade khalaga yangna amuk thauba horoklei asumna mahana gari ado yangna asum thoropana karino mak tau toroki mahana khalli karino da aina thori lambi sibo iwal wona rabra karino ma tawida hais onare asomna minoina onare haiduna laurakpadu ta mayamna kariyamuk tawre nangsu horok labro haiduna hangi matamadu da minoina aikona thoriba gari ase onare aikoi amo handuna chatle hairi wafamadu tabada makhoi kayone harisibo haiduna makhoisu thona oduda yengthongna i adoma yengthongna rakpadara makhoisu haujikti khangle gari ase amo handuna thawno lakle haibase madu khanglakpada makhoi singaduna karino minoi nangna toriba sibo gari adu manga thauge haidraga maning halaga thorabra haiduna hangdara i matamadu da minoina aisu baptadi gari ase mamang thoribu ningaga maning handuna leiramle hairi wafamadu da haujikti dinis amadi uniza makhoi pakhat mankibana aikuna tawriba sibu karino ngasai aikuna mafam machitiram daida gari asna start mulaga maningda hankibadu masina maram oire ko haiduna makhoi nungai naraktrei masidagi minoina phare adu orbadi gari se hanbage hanba picnic mafam madu jongona ba halasi aduga mafam madu bu senari ba miyo singadu da aikota tholiba thaudoga se tamlasi hainari wafam madu da mayamsu hoi haiduna yanaraduna gari ado mamai le tholaga direct oida makhoi ngasai picnic tawkhiba mafam madu da lakli asomna lakona haujikti picnic mafam madu yawada ba khara khatama ngaisilakli matamadu da bus ado start mutkhri aduga thalama mai puna mathang amu hanna mutkhri mai mutkibadu da makhoi mayam singado amuka hena pakhanarakli ngasai mutkhrabasu makhoina yamna kanna gari ado start tawduna hawbodagi amu ngalakrabani aduga amu hanna mutkibadu da gari ado start tawduna nganabagi damakti yamna kanna honari adubu upai amata leiramde gari aduna start hanjin tawru phawda gari mata start hawkhidabadu da haujikti lambi adudagi makhoi chatpa amu hanna ngamlaroi khaladuna matha sana leinari tumin phamlaga leinari lokendro su adumangai mana thokpa koilau lauduna masa ado longthek thektuna sor mapi honuna leiri aduga kaisuna tabadu su ngehak leraga ha itang mayam ai bumta kallo ai wabna sire itang mayam ai bumta kallo asomna haipada mayamna kedoroi lokendro ha nang sara kedoroge ba nang gyan tabu su mali aduga kana gumba manangina sada sangudu rustawi nang kedoroge haiduna hangi wafam madu lokendro amu kheta nuglei aduga nakoina haujikti aibu machiba piba ngamlaroi nakoi khudimak aina amata lemma tharoi mafam ase aigi mafamni nakoina asumna picnic laklaga aibu hatchibu natra nakoi amata lemma tharoi haiduna yamna kana sumurum soli adumna hairakpadu ta dinisna para lokendro ge manakta sangsilaga hai nupire nupara sengna hayu nangpu aikona karamna haliba ha aikode sumna picnic laksabani aduga nangna aikota disturb tawriba sibu karigino nangbu afaba lairo phataba lairo afaba lai weragadi nangna tawriba se tawroidabani asumna hairubata lokendrona kari aibu phataba lai haiba nakoidi phataba mira asumna hairum laga lokendro yamna sanomit ado pangthoraklaga diniski mamaida songchilaktuna yamna kanna khujina khotkrei adamna kholakpadu da dines makadai du pairaga ai sire haiduna lauri mayam changchilaktuna lokendro bo amuk pharga sit amada namsinduna amuk thami matamadu da lokendrona thado u aibu thado u haiduna yamna kanna lauri aduma leinari ngai haujikti bus aduki thalib mayato mathang amuk laklei mai lakpadu da minoido parap driver ki mafam adu da changchilaga amuk start hauna ba hodarakli asana mahana start ado
ꯍꯧꯗꯨꯅ ꯌꯦꯡꯕꯗ ꯍꯧꯖꯤꯛꯇꯤ ꯏꯁꯇꯥꯔꯠ ꯑꯗꯣ ꯍꯧꯕ ꯉꯝꯂꯦ ꯑꯗꯨꯒ ꯂꯣꯀꯦꯟꯗ꯭ꯔꯣꯁꯨ ꯒ꯭ꯌꯥꯟ ꯂꯥꯛꯇꯨꯅ ꯃꯌꯥꯝ ꯑꯩ ꯀꯩꯅꯣꯝꯇ ꯍꯥꯏꯖꯒꯦ ꯑꯩꯈꯣꯏꯅ ꯂꯩꯔꯤꯕ ꯃꯐꯝ ꯑꯁꯦ ꯌꯥꯝꯅ ꯁꯥꯊꯤꯕ ꯃꯐꯝ ꯑꯃꯅꯤ ꯉꯍꯥꯟꯋꯥꯏꯗ ꯅꯨꯄꯤ ꯑꯃ ꯁꯨꯃꯥꯏꯅ ꯄꯤꯛꯅꯤꯛ ꯂꯥꯛꯄ ꯃꯇꯝꯗ ꯒꯦꯡ ꯔꯦꯞ ꯇꯧꯗꯨꯅ ꯍꯥꯠꯈꯤꯕꯅꯤ ꯑꯗꯨꯒ ꯅꯨꯄꯤ ꯑꯗꯣ ꯃꯐꯝ ꯁ꯭ꯋꯥꯏꯗ ꯍꯨꯟꯗꯣꯛꯂꯒ ꯊꯅꯝꯕꯅꯤ ꯑꯗꯨꯝ ꯄꯜꯂꯒ ꯃꯥꯡꯈ꯭ꯔꯕꯅꯤ ꯃꯔꯝ ꯑꯗꯨꯅ ꯅꯨꯄꯤ ꯑꯗꯨꯒꯤ ꯊꯋꯥꯏ ꯃꯔꯦꯜꯗꯣ ꯃꯐꯝ ꯑꯁꯤꯗ ꯃꯤꯔꯥꯜ ꯂꯝꯕꯥ ꯑꯣꯏꯗꯨꯅ ꯑꯗꯨꯃꯛ ꯂꯩꯔꯤ ꯀꯅꯥ ꯑꯃꯠꯇꯅ ꯃꯍꯥꯛꯀꯤ ꯃꯊꯧ ꯃꯉꯝ ꯄꯥꯡꯊꯣꯛꯄ ꯂꯩꯇ꯭ꯔꯤ ꯑꯗꯨꯒ ꯑꯩꯈꯣꯏꯅꯁꯨ ꯄꯥꯡꯊꯣꯛꯄ ꯉꯝꯂꯣꯏ ꯃꯐꯝ ꯄꯨꯝꯅꯃꯛ ꯃꯍꯥꯛꯅ ꯍꯥꯏꯔꯛꯂꯕꯅꯤ ꯑꯗꯨꯒꯤꯁꯨ ꯃꯊꯛꯇ ꯑꯩꯈꯣꯏꯅ ꯂꯩꯔꯤꯕ ꯃꯐꯝ ꯑꯁꯦ ꯈ꯭ꯋꯥꯏꯗꯒꯤ ꯍꯦꯟꯅ ꯇꯝꯅꯕ ꯍꯥꯏꯅꯕ ꯃꯐꯝꯅꯤ ꯃꯁꯤꯗ ꯑꯩꯈꯣꯏꯅ ꯑꯍꯤꯡ ꯆꯨꯞꯄ ꯂꯩꯕ ꯍꯥꯏꯕꯁꯦ ꯑꯣꯏꯗꯕ ꯋꯥꯐꯝ ꯑꯃꯅꯤ ꯃꯔꯝ ꯑꯗꯨꯅ ꯑꯩꯈꯣꯏ ꯒꯥꯔꯤ ꯑꯁꯦ ꯌꯥꯡꯅ ꯊꯧꯗꯣꯛꯈꯤꯅꯕ ꯇꯧꯁꯤ ꯋꯥꯐꯝ ꯑꯗꯨ ꯇꯥꯕꯗ ꯃꯤꯅꯣꯏꯅ ꯀꯇꯧ ꯀꯔꯝꯅ ꯑꯩꯈꯣꯏꯅ ꯒꯥꯔꯤ ꯑꯁꯦ ꯌꯥꯡꯅ ꯊꯧꯗꯣꯛꯀꯗꯧꯔꯤꯕꯅꯣ ꯒꯥꯔꯤ ꯑꯁꯤꯗꯤ ꯃꯔꯝ ꯃꯤꯆꯥ ꯆꯥꯗꯅ ꯉꯥꯏꯇ ꯃꯨꯠꯇꯨꯅ ꯂꯩꯔꯤ ꯑꯗꯨꯒꯤꯁꯨ ꯃꯊꯛꯇ ꯑꯩꯈꯣꯏꯅ ꯉꯁꯥꯏꯗꯒꯤ ꯃꯃꯥꯡꯗ ꯊꯧꯔꯤꯕꯅꯤ ꯍꯥꯏꯗꯨꯅ ꯇꯧꯔꯤꯕꯁꯤꯗꯤ ꯃꯅꯤꯡ ꯍꯟꯗꯨꯅ ꯊꯧꯗꯨꯅ ꯂꯩꯔꯝꯂꯤ ꯀꯔꯤꯅꯣ ꯑꯩꯈꯣꯏꯅ ꯍꯧꯖꯤꯛ ꯇꯧꯒꯗꯧꯔꯤꯕꯁꯤꯕꯣ ꯍꯥꯏꯗꯨꯅ ꯍꯪꯉꯤ ꯋꯥꯐꯝ ꯑꯗꯨꯗ ꯂꯣꯀꯦꯟꯗ꯭ꯔꯣꯅ ꯐꯔꯦ ꯑꯩ ꯊꯣꯛꯄ ꯇꯧꯔꯒꯦ ꯅꯈꯣꯏ ꯇꯨꯃꯤꯟꯅ ꯂꯩꯅꯔꯣ ꯍꯥꯏꯔꯝꯂꯒ ꯒꯥꯔꯤ ꯑꯗꯨ ꯊꯧꯅꯕꯒꯤꯗꯃꯛꯇ ꯃꯍꯥꯛꯅ ꯃꯤꯅꯣꯏꯅ ꯐꯝꯂꯤꯕ ꯃꯐꯝ ꯑꯗꯨꯗ ꯐꯝꯂꯒ ꯒꯥꯔꯤ ꯑꯗꯨ ꯁ꯭ꯇꯥꯔꯠ ꯇꯧꯗꯨꯅ ꯊꯧꯕ ꯍꯧꯔꯛꯂꯤ ꯑꯁꯨꯝꯅ ꯒꯥꯔꯤ ꯑꯗꯨꯒꯤ ꯍꯣꯔꯣꯟꯗꯣ ꯌꯥꯝꯅ ꯀꯟꯅ ꯈꯣꯡꯂꯒ ꯊꯧꯈꯤꯕ ꯑꯗꯨꯗ ꯁꯣꯝꯗ ꯉꯁꯥꯏ ꯂꯣꯀꯦꯟꯗ꯭ꯔꯣ ꯃꯤꯅꯣꯏ ꯗꯤꯅꯤꯁ ꯑꯃꯗꯤ ꯃꯈꯣꯏ ꯃꯃꯥꯟꯅꯕꯁꯤꯡ ꯑꯗꯨꯅ ꯊꯛꯄ ꯆꯥꯕ ꯇꯧꯗꯨꯅ ꯂꯥꯛꯂꯝꯕ ꯄꯤꯛꯅꯤꯛꯀꯤ ꯃꯐꯝ ꯑꯗꯨꯗ ꯁꯦꯟꯅꯕꯒꯤ ꯂꯩꯍꯧꯔꯤꯕ ꯃꯤꯑꯣꯏꯁꯤꯡ ꯑꯗꯨꯅ ꯍꯥꯏꯅꯩ ꯉꯁꯥꯏ ꯑꯩꯈꯣꯏꯅ ꯈꯜꯂꯝꯕꯗꯨ ꯆꯨꯝꯃꯦꯗꯅ ꯑꯊꯥꯞꯄꯗ ꯕꯁꯇꯨ ꯀꯔꯤꯒꯨꯝꯕ ꯈꯔꯗꯤ ꯁꯣꯏꯗꯅ ꯇꯧꯔꯝꯂꯒꯅꯤ ꯊꯧꯗꯨꯅ ꯆꯠꯈ꯭ꯔꯕ ꯕꯁ ꯑꯁꯤ ꯑꯃꯨꯛ ꯍꯟꯗꯨꯅ ꯂꯥꯛꯂꯒ ꯑꯁ꯭ꯋꯥꯏꯗ ꯍꯧꯅ ꯈꯣꯡꯂꯤꯕꯁꯤ ꯃꯈꯣꯏꯒꯤ ꯂꯝꯄꯥꯛꯀꯤ ꯑꯀꯣꯏꯕꯗꯨꯗ ꯀꯣꯏꯂꯩ ꯂꯩꯗꯨꯅ ꯊꯧꯗꯨꯅ ꯂꯩꯔꯝꯂꯒꯅꯤ ꯑꯗꯣ ꯑꯩꯈꯣꯏ ꯀꯝꯗꯧꯁꯤꯒꯦ ꯑꯁ ꯉꯥꯡꯕ ꯁꯛꯄꯗ ꯂꯝꯍꯦꯟꯕ ꯀꯥꯡꯕꯨꯁꯤꯗꯤꯅꯦ ꯈꯔꯁꯨ ꯁꯣꯛꯁꯤꯅꯨꯗ ꯍꯥꯏ ꯃꯣꯏꯗꯤ ꯈꯪꯖꯕ ꯅꯠꯇꯦꯅꯦ ꯑꯗꯣ ꯑꯩꯈꯣꯏꯅ ꯉꯜꯂꯤꯉꯩ ꯃꯇꯝꯗ ꯍꯥꯏꯔꯝꯂꯒꯗꯤ ꯈꯔꯁꯨ ꯐꯒꯗꯕꯅꯤ ꯑꯗꯣ ꯑꯩꯈꯣꯏ ꯀꯩꯗꯧꯁꯤ ꯍꯥꯏꯅꯣ ꯀꯩꯗꯧꯕ ꯍꯥꯏꯕꯕꯨ ꯑꯩꯈꯣꯏ ꯈꯔ ꯆꯠꯂꯒ ꯃꯇꯦꯡ ꯄꯥꯡꯕꯤꯔꯨꯗ꯭ꯔꯒꯗꯤ ꯑꯉꯥꯡꯁꯤꯡꯁꯤ ꯁꯣꯏꯗꯅ ꯑꯋꯥꯕ ꯇꯥꯔꯅꯤꯅꯦ ꯐꯔꯦꯁꯦ ꯑꯗꯨ ꯑꯣꯏꯔꯒꯅ ꯑꯩꯈꯣꯏ ꯑꯍꯨꯝ ꯆꯠꯂꯁꯤ ꯑꯗꯣ ꯄꯣꯠꯂꯝꯁꯦ ꯑꯃꯗꯤ ꯁꯨꯔꯕ ꯅꯠꯇ꯭ꯔꯣ ꯍꯣꯏꯅꯦ ꯁꯨꯔꯦꯅꯦ ꯑꯗꯨꯕꯨꯗꯤ ꯍꯥꯟꯅꯗꯤ ꯄꯩꯗꯅ ꯂꯩꯔꯕꯅꯤꯅꯦ ꯑꯁꯨꯝꯅ ꯍꯥꯏꯅꯔꯒ ꯃꯈꯣꯏ ꯑꯍꯨꯝ ꯃꯐꯝ ꯑꯗꯨꯕꯨ ꯁꯦꯟꯅꯔꯤꯕ ꯃꯈꯣꯏꯁꯤꯡ ꯑꯗꯨꯗꯒꯤ ꯊꯣꯛꯂꯛꯂꯒ ꯍꯧꯖꯤꯛꯇꯤ ꯂꯣꯀꯦꯟꯗ꯭ꯔꯣ ꯃꯤꯅꯣꯏ ꯗꯤꯅꯤꯁ ꯑꯃꯗꯤ ꯑꯣꯅꯤꯖꯥ ꯑꯃꯗꯤ ꯑꯇꯩ ꯃꯃꯥꯟꯅꯕꯁꯤꯡ ꯑꯗꯨꯅ ꯒꯥꯔꯤ ꯑꯗꯣ ꯍꯧꯅ ꯍꯣꯔꯣꯟ ꯈꯣꯡꯂꯒ ꯊꯧꯔꯤꯕ ꯃꯐꯝ ꯑꯗꯨꯗ ꯃꯈꯣꯏꯁꯨ ꯂꯥꯛꯂꯤ ꯃꯈꯣꯏꯅ ꯃꯐꯝ ꯑꯗꯨꯗ ꯂꯥꯛꯄ ꯃꯇꯝꯗ ꯅꯣꯡꯁꯨ ꯀꯟꯅ ꯑꯗꯨꯃꯛ ꯆꯨꯔꯤꯕꯅꯤ ꯃꯈꯣꯏꯁꯨ ꯀꯥꯔ ꯑꯃꯗ ꯌꯥꯡꯅ ꯊꯧꯔꯛꯄꯅ ꯃꯤꯅꯤꯠ ꯈꯔꯒꯤ ꯃꯅꯨꯡꯗ ꯍꯧꯖꯤꯛꯇꯤ ꯃꯈꯣꯏꯒꯤ ꯕꯁ ꯑꯗꯨꯅ ꯂꯝꯄꯥꯛ ꯑꯃꯒꯤ ꯑꯀꯣꯏꯕꯗ ꯊꯧꯗꯨꯅ ꯂꯩꯔꯤꯕꯗꯨ ꯎꯔꯦ ꯃꯗꯨ ꯎꯕꯗ ꯃꯈꯣꯏꯅ ꯒꯥꯔꯤ ꯑꯗꯨꯗꯒꯤ ꯂꯥꯏꯠ ꯀꯥꯞꯁꯤꯜꯂꯒ ꯕꯁ ꯑꯗꯨ ꯈꯥꯝꯅꯕꯒꯤꯗꯃꯛꯇ ꯍꯥꯏꯔꯤ ꯃꯇꯧ ꯑꯗꯨꯝꯅ ꯄꯤꯛꯅꯤꯛ ꯃꯐꯝ ꯑꯗꯨꯕꯨ ꯁꯦꯟꯅꯔꯤꯕ ꯃꯈꯣꯏ ꯃꯤꯑꯣꯏ ꯑꯍꯨꯝ ꯑꯗꯨꯅ ꯂꯥꯛꯂꯒ ꯒꯥꯔꯤ ꯑꯗꯨꯅ ꯕꯁ ꯑꯗꯨꯗ ꯀꯥꯞꯁꯤꯜꯂꯒ ꯒꯥꯔꯤ ꯑꯗꯣ ꯈꯥꯝꯅꯕꯒꯤꯗꯃꯛꯇ ꯃꯈꯣꯏꯅ ꯄꯤꯔꯤꯕ ꯏꯒꯤꯟ ꯑꯗꯣ ꯃꯅꯨꯡꯗ ꯂꯩꯔꯤꯕ ꯍꯥꯏꯕꯗꯤ ꯕꯁ ꯑꯗꯨꯒꯤ ꯃꯅꯨꯡꯗ ꯂꯩꯔꯤꯕ ꯃꯃꯥꯟꯅꯕꯁꯤꯡ ꯑꯗꯨꯅ ꯋꯥꯡ ꯆꯥꯎꯔꯕ ꯂꯥꯏꯃꯨꯛ ꯑꯃꯅ ꯏꯔꯪ ꯂꯪꯂꯒ ꯃꯈꯣꯏꯒꯤ ꯃꯅꯥꯛꯇ ꯆꯪꯁꯤꯜꯂꯛꯂꯦ ꯍꯥꯏꯕꯒꯤ ꯃꯇꯥꯎꯒꯨꯝ ꯌꯥꯝꯅ ꯀꯟꯅ ꯂꯥꯎꯔꯒ ꯕꯁ ꯑꯗꯣ ꯍꯦꯟꯅ ꯉꯟꯈꯠꯇꯨꯅ ꯊꯧꯔꯔꯤ ꯑꯁꯨꯝꯅ ꯇꯧꯔꯛꯄꯗꯨꯗ ꯑꯣꯅꯤꯖꯥꯅ ꯌꯥꯝꯅ ꯃꯨꯟꯅ ꯌꯦꯡꯕꯒꯤ ꯇꯨꯡꯗ ꯃꯥꯅ ꯍꯩꯁ ꯑꯥꯗ ꯂꯩꯔꯤꯕꯁꯤꯗꯤ ꯀꯥꯔ ꯃꯥꯜꯂꯤꯗ ꯑꯁꯨꯝꯅ ꯈꯜꯂꯒ ꯂꯣꯀꯦꯟꯗ꯭ꯔꯣꯗ ꯍꯥꯏ ꯂꯣꯀꯦꯟꯗ꯭ꯔꯣ ꯒꯥꯔꯤ ꯈꯥꯝꯃꯣ ꯍꯥꯏꯕꯅꯤ ꯑꯁꯨꯝꯅ ꯍꯥꯏꯔꯕꯁꯤ ꯂꯣꯀꯦꯟꯗ꯭ꯔꯣ ꯍꯣꯏ ꯃꯥꯏ ꯑꯃꯠꯇ ꯍꯥꯏꯗꯦ ꯒꯥꯔꯤ ꯑꯗꯣ ꯂꯦꯞꯇꯨꯅ ꯑꯗꯨꯃꯛ ꯊꯧꯔꯤ ꯃꯇꯝ ꯑꯗꯨꯗ ꯑꯣꯅꯤꯖꯥꯅ ꯂꯣꯀꯦꯟꯗ꯭ꯔꯣꯒꯤ ꯃꯈꯨꯠ ꯑꯗꯨ ꯐꯥꯔꯒ ꯍꯩ ꯒꯥꯔꯤ ꯈꯥꯝꯃꯣ ꯍꯥꯏꯕꯅꯤ ꯑꯁꯨꯝꯅ ꯍꯥꯏꯕꯗꯨꯗ ꯂꯣꯀꯦꯟꯗ꯭ꯔꯣꯅ ꯃꯌꯥꯗꯨ ꯍꯤꯒꯠꯂꯒ ꯒꯥꯔꯤ ꯈꯥꯝꯃꯣꯏ ꯃꯐꯝ ꯑꯁꯤꯗ ꯂꯩꯔꯤꯕ ꯂꯣꯛꯆꯦꯞ ꯑꯁꯤꯗ ꯒꯥꯔꯤ ꯑꯁꯦ ꯊꯧꯗꯔꯒꯗꯕꯅꯤ ꯑꯗꯨꯝꯅ ꯍꯥꯏꯔꯛꯄꯗꯨꯗ ꯂꯩꯔꯤꯕ ꯃꯌꯥꯝꯁꯤꯡ ꯑꯗꯨꯅ ꯀꯔꯤ ꯍꯥꯏꯕ ꯂꯣꯛꯆꯦꯞꯇ ꯒꯥꯔꯤ ꯊꯧꯗꯔꯅꯤ ꯍꯥꯏꯕ ꯑꯁꯨꯝꯅ ꯃꯌꯥꯝꯗꯣ ꯌꯥ ꯂꯥꯡꯉꯒ ꯀꯔꯤꯅꯣ ꯍꯥꯏꯔꯤꯁꯤꯕꯨ ꯍꯥꯏꯗꯨꯅ ꯆꯣꯡꯁꯤꯜꯂꯛꯇꯨꯅ ꯂꯣꯀꯦꯟꯗ꯭ꯔꯣꯒꯤ ꯃꯁꯥ ꯑꯗꯣ ꯄꯥꯏꯗꯨꯅ ꯆꯤꯡꯊꯣꯛꯏ ꯑꯗꯨꯒ ꯃꯤꯅꯣꯏꯅ ꯒꯥꯔꯤꯒꯤ ꯕ꯭ꯔꯦꯛ ꯑꯗꯨꯗ ꯅꯦꯠꯇꯨꯅ ꯒꯥꯔꯤ ꯑꯗꯣ ꯈꯥꯝꯃꯤ ꯑꯗꯨꯕꯨ ꯅꯣꯡ ꯇꯥꯕꯅ ꯃꯔꯝ ꯑꯣꯏꯔꯒ ꯒꯥꯔꯤ ꯑꯗꯣ ꯐꯅꯌꯥꯝ ꯁꯥꯡꯅ ꯁꯤꯠꯇꯨꯅ ꯍꯧꯖꯤꯛ ꯂꯣꯀꯦꯟꯗ꯭ꯔꯣꯅ ꯍꯥꯏꯔꯝꯕ ꯂꯣꯛꯆꯦꯞ ꯑꯗꯨꯗ ꯒꯥꯔꯤ ꯑꯗꯣ ꯆꯦꯟꯊꯈꯤꯒꯦ ꯇꯧꯏ ꯑꯗꯨꯝꯅ ꯒꯥꯔꯤ ꯑꯗꯨꯅ ꯂꯣꯛꯆꯦꯞꯂꯣꯝꯗ ꯆꯦꯟꯊꯈꯤꯒꯦ ꯇꯧꯕ ꯑꯗꯨꯗ ꯍꯧꯖꯤꯛ ꯄꯥꯛ ꯑꯗꯨꯕꯨ ꯁꯦꯟꯅꯔꯤꯕ ꯃꯤꯑꯣꯏꯁꯤꯡ ꯑꯗꯨꯅ ꯀꯩꯅꯣ ꯇꯧꯔꯤꯕꯁꯤꯗꯤ ꯍꯥꯏꯗꯨꯅ ꯃꯈꯣꯏꯁꯨ ꯂꯥꯎꯔꯒ ꯒꯥꯔꯤ ꯑꯗꯨ ꯌꯥꯡꯅ ꯊꯧꯖꯤꯜꯂꯛꯏ ꯑꯗꯨꯒ ꯒꯥꯔꯤ ꯑꯗꯨ ꯈꯥꯝꯂꯒ ꯕꯁ ꯑꯗꯨꯒꯤ ꯃꯅꯥꯛꯇ ꯆꯦꯟꯁꯤꯜꯂꯛꯏ ꯎꯆꯤꯟ ꯅꯥꯆꯤꯟꯅ ꯕꯁ ꯑꯗꯨꯅ ꯂꯣꯛꯆꯦꯞꯂꯣꯝꯗ ꯌꯧꯒꯗꯕ ꯈꯨꯗꯨꯞ 3 ꯋꯥꯠꯂꯤꯉꯩꯗ ꯒꯥꯔꯤ ꯑꯗꯣ ꯂꯦꯞꯈ꯭ꯔꯦ ꯃꯁꯤꯗꯒꯤꯗꯤ ꯃꯃꯥꯟꯅꯕꯁꯤꯡ ꯍꯥꯏꯕꯗꯤ ꯃꯤꯅꯣꯏ ꯗꯤꯅꯤꯁ ꯑꯃꯗꯤ ꯑꯣꯅꯤꯖꯥ ꯃꯈꯣꯏ ꯃꯌꯥꯝ ꯑꯗꯣ ꯕꯁ ꯑꯗꯨꯗꯒꯤ ꯄꯔꯞ ꯀꯨꯝꯊꯔꯛꯂꯤ ꯃꯇꯝ ꯑꯗꯨꯗ ꯕꯁ ꯑꯗꯨꯒꯤ ꯑꯀꯣꯏꯕꯗ ꯃꯤꯑꯣꯏ ꯑꯃ ꯃꯨꯔꯨꯝ ꯁꯣꯟꯗꯨꯅ ꯆꯠꯄꯒꯤ ꯈꯣꯟꯖꯦꯜ ꯇꯥꯔꯤ ꯑꯗꯨꯒ ꯕꯁ ꯑꯗꯨꯒꯤ ꯃꯊꯛꯇꯁꯨ ꯕꯣꯗ꯭ꯔꯣꯡ ꯀꯅꯥꯒꯨꯝꯕ ꯑꯃꯁꯨ ꯆꯠꯂꯤ ꯃꯈꯣꯏꯅ ꯌꯦꯡꯈꯠꯄꯗꯗꯤ ꯑꯃꯠꯇ ꯎꯗꯦ ꯇꯥꯟꯖꯥ ꯑꯗꯨꯃꯛꯀꯗ ꯄꯥꯛ ꯑꯗꯨꯒꯤ ꯃꯤꯑꯣꯏꯁꯤꯡ ꯑꯗꯣ ꯆꯦꯟꯁꯤꯜꯂꯛꯂꯒ ꯅꯈꯣꯏ ꯑꯁꯣꯛꯄꯟ ꯌꯥꯎꯗꯕ꯭ꯔꯥ ꯍꯧꯖꯤꯛ ꯀꯔꯤ ꯇꯧꯔꯦ ꯍꯥꯏꯗꯨꯅ ꯍꯪꯉꯤ ꯑꯗꯨꯝꯅ ꯍꯪꯂꯛꯄꯗꯨꯗ ꯃꯈꯣꯏꯗꯤ ꯉꯛꯄꯅ ꯈꯝ ꯊꯦꯡꯂꯤ ꯃꯈꯣꯏꯅ
ꯂꯥꯛꯂꯤꯕꯁꯤꯡ ꯑꯗꯨꯗ ꯅꯈꯣꯏꯗꯤ ꯑꯩꯈꯣꯏ ꯑꯋꯥꯏꯕ ꯇꯥꯔꯦ ꯍꯥꯏꯕꯁꯦ ꯀꯝꯗꯧꯅ ꯈꯪꯂꯤꯕꯅꯣ ꯍꯥꯏꯗꯨꯅ ꯍꯪꯉꯤ ꯃꯇꯝ ꯑꯗꯨꯗ ꯂꯥꯛꯂꯤꯕ ꯃꯤꯑꯣꯏꯁꯤꯡ ꯑꯗꯨꯅ ꯑꯩꯈꯣꯏꯗꯤ ꯅꯈꯣꯏꯅ ꯇꯧꯔꯤꯕ ꯑꯁꯤꯒꯨꯝꯅ ꯇꯧꯕ ꯃꯤ ꯃꯌꯥꯝ ꯑꯃ ꯊꯦꯡꯅꯔꯛꯂꯕꯅꯤ ꯃꯗꯨ ꯀꯟꯅꯕꯒꯤꯗꯃꯛ ꯑꯩꯈꯣꯏ ꯂꯥꯛꯂꯤꯕꯅꯤ ꯃꯔꯝ ꯑꯗꯨꯅ ꯕꯁ ꯑꯁꯦ ꯊꯅꯝꯂꯣ ꯑꯗꯨꯗꯨꯒ ꯑꯩꯈꯣꯏꯒꯤ ꯂꯩꯔꯤꯕ ꯃꯐꯝ ꯑꯗꯨꯗ ꯑꯣꯏꯅ ꯆꯠꯂꯁꯤ ꯍꯥꯏꯔꯤ ꯋꯥꯐꯝ ꯑꯗꯨꯗ ꯂꯣꯀꯦꯟꯗ꯭ꯔꯣꯅ ꯀꯔꯤꯒꯤꯗꯃꯛꯇ ꯑꯩꯈꯣꯏꯅ ꯃꯐꯝ ꯑꯁꯤꯗꯒꯤ ꯆꯠꯀꯗꯧꯔꯤꯕꯅꯣ ꯑꯩꯈꯣꯏ ꯃꯐꯝ ꯑꯁꯤꯗ ꯑꯗꯨꯝ ꯊꯝꯕꯤꯔꯝꯃꯨ ꯅꯣꯏꯒꯤ ꯅꯊꯧ ꯂꯩꯇꯦ ꯍꯥꯏꯗꯨꯅ ꯂꯥꯎꯔꯛꯂꯤ ꯋꯥꯐꯝ ꯑꯗꯨ ꯇꯥꯕꯗ ꯍꯧꯖꯤꯛ ꯄꯥꯛ ꯑꯗꯨꯗꯒꯤ ꯂꯥꯛꯂꯤꯕ ꯃꯈꯣꯏ ꯃꯤꯑꯣꯏ ꯑꯍꯨꯝ ꯑꯗꯨꯅ ꯃꯈꯣꯏꯒꯤ ꯈꯥꯎ ꯑꯗꯨꯗ ꯌꯥꯎꯔꯛꯄ ꯀꯔꯤꯒꯨꯝꯕ ꯄꯣꯠꯁꯛ ꯑꯃ ꯂꯧꯊꯣꯛꯇꯨꯅ ꯂꯣꯀꯦꯟꯗ꯭ꯔꯣꯗ ꯍꯣꯏ ꯅꯪ ꯁꯤ ꯎꯕ꯭ꯔꯥ ꯍꯥꯏꯗꯨꯅ ꯎꯠꯂꯤ ꯄꯣꯠꯁꯛ ꯑꯗꯣ ꯀꯔꯤꯅꯣ ꯍꯥꯏꯕꯗꯤ ꯈꯪꯗꯦ ꯑꯉꯥꯡꯕ ꯐꯤ ꯑꯃꯅ ꯌꯣꯝꯁꯜꯂꯤ ꯃꯗꯨ ꯎꯕꯗ ꯂꯣꯀꯦꯟꯗ꯭ꯔꯣꯅ ꯌꯥꯝꯅ ꯀꯟꯅ ꯂꯥꯎꯔꯒ ꯍꯩꯅꯗꯕꯒꯤ ꯃꯑꯣꯡꯗ ꯆꯦꯟꯈꯤꯅꯕ ꯇꯧꯏ ꯃꯇꯝ ꯑꯗꯨꯗ ꯃꯈꯣꯏ ꯃꯤꯑꯣꯏ ꯑꯍꯨꯝ ꯑꯗꯨꯒꯤ ꯃꯅꯨꯡꯗꯒꯤ ꯑꯅꯤ ꯆꯣꯡꯁꯤꯜꯂꯛꯇꯨꯅ ꯂꯣꯀꯦꯟꯗ꯭ꯔꯣꯒꯤ ꯈꯨꯗꯥꯡ ꯑꯗꯨ ꯄꯥꯏꯔꯒ ꯌꯥꯜꯂꯤ ꯑꯗꯨꯒ ꯂꯩꯃꯥꯏ ꯂꯩꯈꯣꯝ ꯃꯔꯛ ꯑꯗꯨꯗ ꯅꯝꯁꯤꯟꯗꯨꯅ ꯊꯝꯈ꯭ꯔꯦ ꯑꯗꯨꯝꯅ ꯇꯧꯕꯗꯨꯗ ꯃꯌꯥꯝ ꯑꯗꯨꯁꯨ ꯆꯦꯟꯁꯤꯜꯂꯛꯇꯨꯅ ꯂꯣꯀꯦꯟꯗ꯭ꯔꯣꯕꯨ ꯐꯥꯔꯤ ꯑꯗꯨꯒ ꯍꯧꯖꯤꯛ ꯂꯥꯛꯂꯤꯕ ꯄꯥꯛ ꯑꯗꯨꯕꯨ ꯁꯦꯟꯅꯔꯤꯕ ꯃꯈꯣꯏ ꯃꯤꯑꯣꯏꯁꯤꯡ ꯑꯗꯨꯒꯤ ꯃꯔꯛꯇꯒꯤ ꯑꯃꯨꯛ ꯑꯉꯥꯡꯕ ꯈꯥꯎ ꯑꯃ ꯄꯥꯏꯔꯒ ꯂꯣꯀꯦꯟꯗ꯭ꯔꯣꯗ ꯌꯦꯡꯍꯜꯂꯤꯕ ꯅꯨꯄꯥ ꯑꯗꯨꯅ ꯄꯔꯞ ꯄꯔꯞ ꯆꯪꯁꯤꯜꯂꯛꯂꯒ ꯈꯥꯎ ꯑꯗꯣ ꯍꯧꯖꯤꯛ ꯅꯝꯁꯤꯟꯗꯨꯅ ꯂꯩꯔꯤꯕ ꯂꯣꯀꯦꯟꯗ꯭ꯔꯣꯒꯤ ꯃꯁꯥꯗ ꯊꯝꯃꯤ ꯑꯗꯨꯝꯅ ꯇꯧꯕꯗꯨꯗ ꯌꯥꯝꯅ ꯀꯟꯕ ꯆꯩꯅꯥ ꯑꯃ ꯐꯪꯕꯒꯨꯝ ꯂꯣꯀꯦꯟꯗ꯭ꯔꯣꯗꯣ ꯌꯥꯝꯅ ꯀꯟꯅ ꯂꯥꯎꯔꯤ ꯑꯗꯨꯝꯅ ꯇꯧꯔꯤꯉꯩ ꯍꯧꯖꯤꯛ ꯃꯈꯣꯏꯅ ꯈꯥꯝꯗꯨꯅ ꯊꯝꯂꯤꯕ ꯒꯥꯔꯤ ꯑꯅꯤ ꯍꯥꯏꯕꯗꯤ ꯀꯥꯔ ꯑꯗꯨꯒ ꯕꯁ ꯑꯗꯨꯒꯗꯣ ꯌꯥꯝꯅ ꯍꯧꯅ ꯍꯣꯔꯣꯟ ꯈꯣꯡꯉꯛꯈꯤ ꯑꯗꯨꯒ ꯒꯥꯔꯤꯒꯤ ꯃꯤꯡꯁꯦꯜ ꯄꯨꯝꯅꯃꯛ ꯃꯇꯣꯝꯇ ꯆꯣꯏꯡ ꯆꯣꯏꯡ ꯀꯥꯏꯈ꯭ꯔꯦ ꯒꯥꯔꯤꯒꯤ ꯌꯨꯝꯁꯦꯜ ꯑꯗꯨꯅ ꯖ꯭ꯋꯥꯏ ꯖ꯭ꯋꯥꯏ ꯀꯥꯏꯈꯤꯕ ꯑꯗꯨꯗ ꯃꯈꯣꯏꯁꯤꯡ ꯑꯗꯣ ꯀꯤꯅꯕꯗ ꯂꯣꯏꯔꯦ ꯑꯗꯨꯒ ꯃꯐꯝ ꯑꯗꯨꯒꯤ ꯑꯀꯣꯏꯕꯁꯤꯡ ꯑꯗꯨꯗ ꯅꯨꯄꯤ ꯑꯃꯅ ꯌꯥꯝꯅ ꯀꯟꯅ ꯂꯥꯎꯔꯒ ꯀꯞꯄꯒꯤ ꯃꯈꯣꯜꯁꯨ ꯇꯥꯈꯤ ꯑꯗꯨꯗꯨꯒ ꯑꯉꯥꯡ ꯈꯔꯅ ꯀꯞꯄꯒꯤ ꯃꯈꯣꯜꯁꯨ ꯇꯥꯔꯛꯂꯤ ꯈꯣꯟꯖꯦꯜ ꯑꯗꯨ ꯇꯥꯕꯗ ꯃꯌꯥꯝꯁꯤꯡ ꯑꯗꯨꯗꯤ ꯀꯤꯅꯕꯗ ꯂꯣꯏꯔꯦ ꯑꯗꯨꯕꯨ ꯂꯥꯛꯂꯤꯕ ꯃꯈꯣꯏ ꯑꯍꯨꯝ ꯑꯗꯨꯗꯤ ꯊꯣꯏꯗꯣꯛꯅ ꯀꯤꯗꯕꯒꯨꯝ ꯇꯧꯏ ꯌꯥꯝꯅ ꯇꯣꯏꯅ ꯊꯦꯡꯅꯔꯛꯄꯒꯨꯝ ꯃꯁꯤꯗꯒꯤꯗꯤ ꯂꯥꯛꯂꯤꯕ ꯃꯈꯣꯏ ꯃꯃꯥꯟꯅꯕꯁꯤꯡ ꯑꯗꯨꯅ ꯍꯧꯖꯤꯛ ꯀꯔꯤ ꯇꯧꯒꯗꯕꯅꯣ ꯍꯥꯏꯗꯨꯅ ꯃꯈꯣꯏ ꯑꯍꯨꯝ ꯑꯗꯨꯗ ꯍꯪꯉꯤ ꯃꯗꯨꯗ ꯅꯈꯣꯏꯅ ꯍꯧꯖꯤꯛ ꯇꯧꯒꯗꯕ ꯍꯥꯏꯕꯕꯨ ꯅꯈꯣꯏꯅ ꯁꯦꯠꯅ ꯆꯠꯅꯔꯤꯕ ꯐꯤꯔꯣꯜ ꯄꯨꯝꯅꯃꯛ ꯑꯃꯨꯛꯇ ꯄꯨꯂꯞ ꯇꯥꯁꯜꯂꯒ ꯂꯣꯛꯆꯦꯞ ꯑꯁꯤꯗ ꯂꯪꯊꯈꯤꯒꯗꯕꯅꯤ ꯍꯥꯏꯔꯤ ꯋꯥꯐꯝ ꯑꯗꯨꯗ ꯃꯈꯣꯏ ꯑꯃꯒ ꯌꯦꯡꯅꯩ ꯑꯗꯨꯕꯨ ꯎꯄꯥꯏ ꯂꯩꯇꯕꯅꯤꯅ ꯃꯈꯣꯏꯅ ꯁꯦꯠꯅ ꯆꯠꯅꯔꯤꯕ ꯐꯤꯔꯣꯜ ꯄꯨꯝꯅꯃꯛ ꯑꯃꯨꯛꯇ ꯄꯨꯂꯞ ꯂꯧꯊꯣꯛꯂꯤ ꯑꯗꯨꯒ ꯄꯨꯂꯞ ꯇꯥꯁꯤꯜꯂꯒ ꯂꯪꯊꯣꯛꯈꯤꯒꯦ ꯇꯧꯏ ꯃꯇꯝ ꯑꯗꯨꯗ ꯉꯥꯏꯈꯣ ꯑꯗꯨꯃ ꯇꯧꯕ ꯌꯥꯗꯦ ꯍꯥꯏꯔꯒ ꯐꯤꯔꯣꯜꯁꯤꯡ ꯑꯗꯣ ꯄꯨꯂꯞ ꯂꯧꯁꯤꯜꯂꯤ ꯃꯗꯨꯒꯤ ꯃꯇꯨꯡꯗ ꯂꯥꯛꯂꯤꯕ ꯃꯈꯣꯏ ꯃꯤꯑꯣꯏ ꯑꯍꯨꯝ ꯑꯗꯨꯒꯤ ꯃꯅꯨꯡꯗꯒꯤ ꯃꯤꯑꯣꯏ ꯑꯃꯅ ꯃꯨꯔꯨꯝ ꯂꯩꯋꯥ ꯈꯔ ꯁꯣꯜꯂꯒ ꯉꯁꯥꯏ ꯃꯍꯥꯛꯅ ꯂꯣꯀꯦꯟꯗ꯭ꯔꯣꯒꯤ ꯃꯁꯥꯗ ꯅꯟꯗꯨꯅ ꯊꯝꯂꯤꯕ ꯑꯉꯥꯡꯕ ꯐꯤꯅ ꯌꯣꯝꯁꯤꯜꯂꯤꯕ ꯃꯌꯣꯝ ꯑꯗꯨꯅ ꯐꯤ ꯑꯗꯨꯗꯤ ꯍꯥꯏꯕꯗꯤ ꯃꯈꯣꯏ ꯃꯃꯥꯟꯅꯕꯁꯤꯡ ꯑꯗꯨꯒꯤ ꯐꯤꯔꯣꯜꯁꯤꯡ ꯑꯗꯨꯗ ꯎꯔꯨ ꯎꯪꯗꯨꯅ ꯃꯨꯔꯨꯝ ꯂꯩꯋꯥ ꯈꯔ ꯁꯣꯜꯂꯤ ꯑꯁꯨꯝꯅ ꯁꯣꯜꯂꯕꯒꯤ ꯇꯨꯡꯗ ꯂꯣꯛꯆꯦꯞ ꯑꯗꯨꯗ ꯂꯪꯊꯈ꯭ꯔꯦ ꯑꯁꯨꯝꯅ ꯍꯦꯛ ꯂꯪꯊꯈꯤꯕꯒ ꯃꯐꯝ ꯑꯗꯣꯝꯗ ꯀꯔꯤꯅꯣ ꯈꯪꯗꯕ ꯃꯃꯤ ꯃꯌꯥꯝ ꯑꯃ ꯒꯨꯗꯨꯡ ꯆꯦꯟꯊꯈꯤ ꯑꯗꯨꯝꯅ ꯆꯦꯟꯊꯈꯤꯕꯒꯤ ꯃꯈꯣꯜ ꯑꯗꯨ ꯇꯥꯕꯗ ꯃꯈꯣꯏꯁꯤꯡ ꯑꯗꯨꯗꯤ ꯀꯤꯅꯕꯅ ꯂꯣꯏꯔꯦ ꯀꯔꯤ ꯇꯧꯒꯗꯕꯅꯣ ꯀꯔꯤꯅꯣ ꯇꯧꯔꯤꯕꯁꯤꯕꯨ ꯍꯥꯏꯗꯨꯅ ꯃꯁꯤꯗꯒꯤꯗꯤ ꯂꯥꯛꯂꯤꯕ ꯃꯤꯑꯣꯏꯁꯤꯡ ꯑꯗꯨꯅ ꯍꯧꯖꯤꯛꯇꯤ ꯅꯈꯣꯏ ꯕꯁ ꯑꯁꯤ ꯇꯣꯡꯗꯨꯅ ꯌꯥꯝꯅ ꯊꯨꯅ ꯌꯨꯝ ꯌꯧꯅꯅꯕ ꯆꯠꯂꯧꯔꯣ ꯑꯁꯨꯝꯅ ꯍꯥꯏꯔꯒ ꯃꯈꯣꯏꯗ ꯂꯤꯛꯂꯤ ꯃꯆꯥ ꯑꯃ ꯏꯁꯤꯡ ꯑꯉꯥꯡꯕ ꯌꯥꯎꯔꯒ ꯄꯤꯔꯛꯈꯤ ꯃꯇꯝ ꯑꯗꯨꯗ ꯃꯈꯣꯏ ꯃꯤꯑꯣꯏ ꯑꯍꯨꯝ ꯑꯗꯨꯅ ꯁꯤꯒꯤ ꯂꯤꯛꯂꯤ ꯑꯁꯤꯒꯤ ꯃꯅꯨꯡꯗ ꯌꯥꯎꯔꯤꯕ ꯏꯁꯤꯡ ꯑꯉꯥꯡꯕꯁꯦ ꯃꯁꯤꯅ ꯂꯣꯏꯗ꯭ꯔꯤꯉꯩꯒꯤ ꯃꯅꯨꯡꯗ ꯅꯈꯣꯏ ꯆꯠꯂꯧꯒꯗꯕꯅꯤ ꯃꯁꯦ ꯑꯌꯨꯕ ꯄꯥꯇ꯭ꯔ ꯑꯃꯅꯤ ꯑꯁꯨꯝꯅ ꯍꯥꯏꯔꯒ ꯄꯥꯇ꯭ꯔ ꯑꯗꯨꯒꯤ ꯑꯌꯨꯕ ꯁꯔꯨꯛ ꯑꯗꯨꯕꯨ ꯅꯞꯁꯜꯂꯤꯕ ꯕꯦꯅꯦꯠ ꯑꯗꯨ ꯂꯧꯊꯣꯛꯈ꯭ꯔꯦ ꯃꯁꯤꯗꯒꯤꯗꯤ ꯏꯁꯤꯡ ꯑꯗꯣ ꯇꯞ ꯇꯥꯕ ꯍꯧꯔꯛꯂꯤ ꯏꯁꯤꯡ ꯑꯗꯨꯒꯤ ꯃꯅꯝꯗꯣ ꯑꯁꯨꯛꯀꯤ ꯃꯇꯤꯛ ꯅꯝꯊꯤ ꯃꯅꯝ ꯑꯗꯨꯅ ꯃꯐꯝ ꯑꯗꯨꯗ ꯂꯩꯔꯝꯕ ꯇꯤꯃꯨ ꯂꯩꯃꯨ ꯄꯨꯝꯅꯃꯛ ꯍꯟꯗꯣꯛꯈꯤꯒꯗꯧꯔꯤꯕꯅꯤ ꯃꯔꯝ ꯑꯗꯨꯅ ꯍꯧꯖꯤꯛꯇꯤ ꯏꯁꯤꯡ ꯑꯗꯨꯒꯤ ꯃꯅꯝ ꯑꯗꯨꯅ ꯅꯝꯂꯤꯉꯩ ꯅꯈꯣꯏ ꯌꯥꯝꯅ ꯊꯨꯅ ꯕꯁ ꯑꯁꯤ ꯊꯧꯗꯨꯅ ꯆꯠꯂꯣꯔꯣ ꯍꯥꯏꯔꯛꯂꯤ ꯃꯇꯝ ꯑꯗꯨꯗ ꯂꯣꯀꯦꯟꯗ꯭ꯔꯣ ꯅꯝꯁꯤꯜꯂꯤꯕ ꯃꯤꯑꯣꯏꯁꯤꯡ ꯑꯗꯨꯁꯨ ꯃꯊꯪ ꯂꯧꯊꯣꯔꯛꯂꯤ ꯂꯣꯀꯦꯟꯗ꯭ꯔꯣ ꯁꯣꯔ ꯊꯕꯦꯠ ꯍꯣꯜꯂꯒ ꯋꯥꯈꯜ ꯃꯥꯡꯗꯨꯅ ꯇꯥꯗꯨꯅ ꯂꯩꯔꯤ ꯃꯁꯤꯗꯒꯤꯗꯤ ꯃꯈꯣꯏ ꯃꯌꯥꯝ ꯂꯣꯀꯦꯟꯗ꯭ꯔꯣꯕꯨ ꯕꯁ ꯃꯅꯨꯡꯗ ꯊꯥꯡꯒꯠꯇꯨꯅ ꯄꯨꯁꯜꯂꯛꯂꯤ ꯑꯗꯨꯒ ꯃꯤꯅꯣꯏꯅ ꯒꯥꯔꯤ ꯑꯗꯣ ꯍꯥꯏꯕꯗꯤ ꯕꯁ ꯑꯗꯣ ꯃꯅꯤꯡ ꯍꯟꯗꯣꯛꯂꯒ ꯌꯥꯝꯅ ꯌꯥꯡꯅ ꯊꯧꯕ ꯍꯧꯔꯛꯂꯤ ꯃꯈꯣꯏꯅ ꯑꯗꯨꯝꯅ ꯍꯦꯛ ꯆꯠꯈꯤꯕꯒ ꯃꯈꯣꯏ ꯑꯍꯨꯝ ꯑꯗꯨꯁꯨ ꯃꯈꯣꯏꯒꯤ ꯃꯐꯝ ꯑꯗꯣꯝꯗ ꯑꯃꯨꯛ ꯍꯟꯈ꯭ꯔꯦ ꯑꯁꯨꯝꯅ ꯇꯧꯗꯨꯅ ꯃꯤꯅꯣꯏꯅ ꯒꯥꯔꯤ ꯑꯗꯨ ꯌꯥꯝꯅ ꯌꯥꯡꯅ ꯊꯧꯔꯛꯂꯤ ꯑꯗꯨꯕꯨ ꯂꯤꯛꯂꯤꯒꯤ ꯄꯥꯔꯇ ꯑꯗꯨꯒꯤ ꯃꯅꯨꯡꯗ ꯌꯥꯎꯔꯤꯕ ꯑꯉꯥꯡꯕ ꯏꯁꯤꯡ ꯑꯗꯨꯗꯤ ꯇꯞꯅ ꯑꯁꯨꯃꯛ ꯂꯣꯏꯁꯤꯜꯂꯛꯂꯤ ꯑꯗꯨꯕꯨ ꯃꯤꯅꯣꯏ ꯉꯁꯤꯒꯤ ꯅꯨꯃꯤꯠ ꯑꯁꯤꯗꯗꯤ ꯒꯥꯔꯤ ꯑꯗꯣ ꯊꯧꯕ ꯐꯖꯅ ꯍꯩꯔꯕꯒꯨm ꯌꯥꯝꯅ ꯌꯥꯡꯅ ꯊꯧꯔꯛꯂꯤ ꯑꯁꯦꯡꯕꯗꯤ ꯃꯍꯥꯛ ꯒꯥꯔꯤ ꯑꯗꯣ ꯐꯖꯅ ꯊꯧꯕ ꯍꯩꯕ ꯅꯠꯇꯦ ꯒꯥꯔꯤ ꯃꯆꯥꯗꯤ ꯈꯔ ꯊꯧꯕ ꯍꯩ ꯍꯥꯏꯕꯗꯤ ꯀꯥꯔꯒꯨꯝꯕ ꯀꯔꯤꯒꯨꯝꯕꯗꯤ ꯍꯩ ꯑꯗꯨꯕꯨ ꯕꯁ ꯊꯧꯕꯗꯤ ꯉꯁꯤꯅ ꯑꯍꯥꯟꯕꯅꯤ ꯑꯗꯨꯕꯨ ꯃꯍꯥꯛ ꯌꯥꯝꯅ ꯐꯖꯅ ꯈꯨꯂꯣꯏꯅ ꯊꯧꯔꯤ ꯃꯗꯨ ꯂꯥꯏꯔꯦꯝꯕꯤ ꯏꯃꯥꯅ ꯆꯥꯟꯕꯤꯕꯒꯨꯝꯕꯅꯤ ꯃꯁꯤꯗꯒꯤꯗꯤ ꯃꯤꯅꯣꯏꯗꯣ ꯌꯥꯝꯅ ꯀꯟꯅ ꯌꯥꯡꯅ ꯊꯧꯔꯛꯄꯅ ꯒꯥꯔꯤ ꯑꯗꯨꯒꯤ ꯃꯅꯨꯡꯗ ꯌꯥꯎꯔꯤꯕ ꯄꯥꯇ꯭ꯔ ꯍꯥꯏꯕꯗꯤ ꯑꯉꯥꯡꯕ ꯏꯁꯤꯡ ꯌꯥꯎꯔꯤꯕ ꯂꯤꯛꯂꯤꯒꯤ ꯑꯉꯥꯡꯕ ꯕꯇꯜ ꯑꯗꯣ ꯏꯁꯤꯡ ꯂꯣꯏꯁꯤꯟꯈ꯭ꯔꯦ ꯑꯗꯨꯒ ꯃꯈꯣꯏꯅ ꯊꯧꯔꯛꯂꯤꯕꯗꯨꯁꯨ ꯂꯝꯕꯤ ꯑꯗꯨꯗꯒꯤ ꯐꯅꯌꯥꯝ ꯁꯥꯡꯅ ꯊꯧꯗꯣꯔꯛꯂꯤ ꯃꯇꯝꯁꯤ ꯑꯍꯤꯡꯒꯤ ꯄꯨꯡ 2 ꯈꯔ ꯍꯦꯜꯂꯛꯄ 3 ꯑꯣꯏꯁꯤꯜꯂꯛꯄ ꯃꯇꯝꯅꯤ ꯃꯈꯣꯏꯅ ꯌꯥꯡꯅ ꯊꯧꯗꯣꯔꯛꯄꯗ ꯑꯔꯥꯞꯄꯗ ꯒꯥꯔꯤꯁꯤꯡ ꯆꯠꯄ ꯃꯈꯣꯏꯅ ꯎꯔꯤ
ꯃꯈꯣꯏꯅ ꯊꯧꯔꯤꯕ ꯂꯝꯕꯤ ꯑꯗꯨꯒꯤ ꯂꯝꯂꯣꯡ ꯑꯍꯨꯝ ꯐꯥꯡꯕ ꯂꯝꯕꯤ ꯑꯃ ꯂꯩ ꯍꯥꯏꯔꯤꯕ ꯂꯝꯂꯣꯡ ꯑꯍꯨꯝ ꯐꯥꯡꯕ ꯖꯒꯥ ꯑꯗꯨ ꯐꯥꯎꯕ ꯌꯧꯈ꯭ꯔꯕꯗꯤ ꯃꯈꯣꯏ ꯅꯦꯅꯥ ꯇꯥꯔꯒꯗꯕꯅꯤ ꯑꯗꯨꯕꯨ ꯂꯝꯕꯤ ꯑꯗꯨꯗ ꯆꯠꯊꯣꯛ ꯆꯠꯁꯤꯟ ꯒꯥꯔꯤ ꯊꯧꯕ ꯎꯔꯛꯄꯗꯒꯤ ꯃꯈꯣꯏꯁꯨ ꯌꯥꯝꯅ ꯍꯔꯥꯎꯅ ꯂꯝꯕꯤ ꯑꯗꯨ ꯇꯝꯅ ꯒꯥꯔꯤ ꯑꯗꯨ ꯊꯧꯔꯛꯂꯤ ꯑꯁꯣꯝꯅ ꯊꯧꯗꯨꯅ ꯂꯥꯛꯄꯅ ꯍꯧꯖꯤꯛꯇꯤ ꯃꯐꯝ ꯑꯗꯨ ꯌꯧꯔꯛꯂꯤ ꯑꯗꯨꯒ ꯂꯝꯕꯤ ꯑꯗꯨꯗ ꯒꯥꯔꯤ ꯃꯌꯥꯝ ꯑꯃꯁꯨ ꯆꯠꯂꯤꯕꯗꯨꯗꯒꯤ ꯃꯈꯣꯏꯁꯨ ꯀꯤꯕ ꯈꯔ ꯐꯔꯤ ꯑꯗꯨꯒ ꯉꯁꯥꯏꯗꯒꯤ ꯋꯥꯈꯜ ꯃꯥꯡꯗꯨꯅ ꯂꯩꯔꯨꯔꯕ ꯂꯣꯀꯦꯟꯗ꯭ꯔꯣ ꯋꯥꯈꯜ ꯑꯃꯨꯛ ꯇꯥꯔꯛꯂꯤ ꯃꯍꯥꯛꯅ ꯋꯥꯈꯜ ꯇꯥꯔꯛꯄꯗ ꯃꯐꯤꯃꯔꯣꯟ ꯑꯃꯠꯇ ꯌꯥꯎꯔꯝꯗꯕ ꯑꯗꯨꯗ ꯃꯃꯥꯟꯅꯕꯁꯤꯡ ꯑꯗꯨꯅ ꯃꯉꯣꯟꯗ ꯎꯁꯤꯠ ꯊꯑꯣꯏꯗꯕ ꯀꯔꯦꯝꯅꯔꯤꯕꯅꯤ ꯍꯥꯏꯗꯨꯅ ꯌꯥꯝꯅ ꯊꯤꯅ ꯁꯥꯎꯈꯤ ꯑꯗꯨꯕꯨ ꯃꯍꯥꯛꯅ ꯂꯩꯊꯣꯔꯛꯄꯗꯗꯤ ꯃꯃꯥꯟꯅꯕꯁꯤꯡ ꯑꯗꯨꯁꯨ ꯑꯃꯠꯇ ꯌꯥꯎꯔꯝꯗꯕꯗꯨꯗ ꯀꯔꯤꯅꯣ ꯇꯧꯔꯤꯕꯁꯤꯕꯨ ꯍꯥꯏꯗꯨꯅ ꯃꯍꯥꯛ ꯏꯉꯛ ꯉꯛꯈꯤ ꯑꯗꯨꯒ ꯊꯪꯅꯕꯗ ꯂꯩꯔꯤꯕ ꯃꯃꯥꯟꯅꯕꯁꯤꯡ ꯑꯗꯨꯗ ꯀꯔꯤꯅꯣ ꯑꯩꯈꯣꯏꯅ ꯇꯧꯔꯤꯕꯁꯤꯕꯣ ꯍꯥꯏꯗꯨꯅ ꯍꯪꯉꯤ ꯃꯗꯨꯗ ꯃꯃꯥꯟꯅꯕꯁꯤꯡ ꯑꯗꯨꯅ ꯊꯣꯛꯈ꯭ꯔꯕ ꯊꯧꯗꯣꯛꯁꯤꯡ ꯑꯗꯨ ꯁꯤꯠ ꯅꯥꯟꯅ ꯇꯝꯂꯤ ꯋꯥꯐꯝ ꯑꯗꯨ ꯇꯥꯕꯗ ꯂꯣꯀꯦꯟꯗ꯭ꯔꯣ ꯉꯛꯄꯗ ꯊꯦꯡꯂꯤ ꯃꯍꯥꯛ ꯉꯁꯥꯏ ꯒꯥꯔꯤ ꯊꯧꯔꯤꯉꯩꯒꯤ ꯃꯅꯨꯡꯗ ꯅꯨꯄꯤ ꯑꯃ ꯎꯈꯤꯕꯅꯤ ꯅꯨꯄꯤ ꯑꯗꯨꯅ ꯒꯥꯔꯤ ꯈꯥꯝꯃꯣ ꯍꯥꯏꯗꯨꯅ ꯈꯥꯝꯍꯟꯈꯤ ꯑꯗꯨꯒ ꯑꯩꯅ ꯒꯥꯔꯤ ꯈꯥꯝꯂꯒ ꯆꯠꯂꯨꯕ ꯃꯇꯝꯗꯗꯤ ꯅꯨꯄꯤ ꯑꯗꯨꯅ ꯑꯩꯒꯤ ꯏꯁꯥꯗ ꯍꯥꯏꯕꯗꯤ ꯑꯩꯒꯤ ꯏꯃꯥꯏ ꯃꯄꯥꯗ ꯆꯣꯡꯁꯤꯜꯂꯛꯂꯒ ꯃꯌꯥ ꯍꯤꯒꯠꯇꯨꯅ ꯑꯩꯕꯨ ꯀꯤꯍꯜꯂꯛꯈꯤꯕꯅꯤ ꯑꯗꯨꯗꯒꯤ ꯑꯩꯅ ꯅꯨꯄꯤ ꯑꯗꯣ ꯏꯟꯊꯣꯛꯂꯝꯂꯒ ꯒꯥꯔꯤ ꯑꯗꯣ ꯌꯥꯡꯅ ꯊꯧꯗꯨꯅ ꯂꯥꯛꯂꯤꯕꯁꯤꯅꯤ ꯍꯥꯏꯗꯨꯅ ꯈꯨꯝꯃꯤ ꯑꯗꯨꯝꯅ ꯌꯥꯡꯅ ꯊꯧꯔꯛꯄꯗ ꯈꯪꯍꯧꯗꯅ ꯃꯍꯥꯛꯀꯤ ꯂꯨꯈꯝꯗ ꯑꯀꯟꯕ ꯁꯥꯐꯨ ꯑꯃ ꯐꯪꯈꯤ ꯁꯥꯐꯨ ꯑꯗꯨ ꯐꯪꯕꯗꯒꯤ ꯑꯩ ꯒ꯭ꯌꯥꯟ ꯃꯥꯡꯈ꯭ꯔꯤ ꯒ꯭ꯌꯥꯟ ꯂꯥꯛꯄꯗ ꯁꯤꯗ ꯂꯩꯔꯝꯃꯤꯕꯁꯤꯅꯤ ꯍꯥꯏꯗꯨꯅ ꯇꯝꯃꯤ ꯂꯣꯀꯦꯟꯗ꯭ꯔꯣꯒꯤ ꯑꯣꯟꯅ ꯇꯩꯅꯕ ꯋꯥꯐꯝ ꯑꯗꯨꯗ ꯃꯌꯥꯝ ꯑꯗꯨꯗꯤ ꯄꯨꯡꯉꯛ ꯉꯛꯈ꯭ꯔꯤ ꯃꯌꯥꯝꯅ ꯍꯥꯏꯅꯩ ꯂꯣꯀꯦꯟꯗ꯭ꯔꯣ ꯅꯪꯗꯤ ꯑꯇꯣꯞꯄ ꯇꯥꯏꯝꯂꯥꯏꯟ ꯑꯃꯗ ꯆꯠꯂꯨꯔꯕꯣꯏꯔꯦ ꯍꯥꯏꯗꯨꯅ ꯅꯣꯛꯁꯤꯟꯅꯈꯤ ꯑꯁꯨꯝꯅ ꯇꯧꯗꯨꯅ ꯃꯈꯣꯏ ꯑꯗꯣ ꯒꯥꯔꯤ ꯑꯗꯨ ꯌꯥꯡꯅ ꯊꯧꯔꯛꯄꯅ ꯈꯨꯜ ꯑꯃꯒꯤ ꯂꯩꯔꯛ ꯑꯃ ꯌꯧꯁꯤꯜꯂꯛꯂꯤ ꯂꯩꯔꯛ ꯑꯗꯨꯗ ꯃꯈꯣꯏꯅ ꯒꯥꯔꯤ ꯑꯗꯨ ꯈꯥꯝꯂꯒ ꯑꯩꯈꯣꯏ ꯁꯨꯃꯥꯏ ꯁꯨꯝ ꯂꯩꯕꯗꯤ ꯌꯥꯔꯣꯏ ꯀꯔꯤ ꯇꯧꯁꯤꯒꯦ ꯍꯥꯏꯗꯨꯅ ꯋꯥꯔꯤ ꯁꯥꯅꯔꯤ ꯃꯁꯤꯗꯒꯤꯗꯤ ꯃꯈꯣꯏꯅ ꯃꯣꯕꯥꯏꯜ ꯅꯦꯠꯋꯥꯛꯁꯤꯡ ꯑꯗꯣ ꯐꯪꯂꯕ꯭ꯔꯥ ꯍꯥꯏꯗꯨꯅ ꯌꯦꯡꯂꯛꯄꯗ ꯅꯦꯠꯋꯥꯛ ꯐꯪꯂꯝꯕꯗꯒꯤ ꯃꯈꯣꯏꯒꯤ ꯌꯨꯝꯒꯤ ꯃꯤꯑꯣꯏꯁꯤꯡꯗ ꯄꯥꯎ ꯄꯤꯈ꯭ꯔꯤ ꯑꯁꯨꯝꯅ ꯇꯧꯗꯨꯅ ꯃꯈꯣꯏ ꯌꯨꯝꯒꯤ ꯃꯤꯑꯣꯏꯁꯤꯡ ꯑꯗꯣ ꯂꯥꯛꯄ ꯉꯥꯏꯕ ꯑꯣꯏꯅ ꯂꯩꯔꯛ ꯑꯃꯗ ꯊꯧꯖꯤꯟꯗꯨꯅ ꯈꯥꯝꯗꯨꯅ ꯂꯩꯔꯤ ꯑꯁꯨꯝꯅ ꯂꯩꯔꯤꯉꯩ ꯃꯈꯣꯏꯒꯤ ꯌꯨꯝꯒꯤ ꯃꯤꯑꯣꯏꯁꯤꯡ ꯑꯗꯨꯁꯨ ꯂꯥꯛꯂꯗꯨꯅ ꯃꯈꯣꯏꯒꯤ ꯑꯣꯏꯔꯤꯕ ꯐꯤꯕꯝ ꯑꯗꯨꯗ ꯌꯦꯡꯁꯤꯜꯂꯔꯤ ꯉꯛꯄꯗ ꯊꯦꯡꯅꯕ ꯃꯈꯣꯏꯒꯤ ꯃꯑꯣꯡ ꯃꯇꯧ ꯑꯗꯨꯗ ꯀꯔꯤ ꯀꯝꯗꯧꯔꯤꯕꯅꯣ ꯍꯥꯏꯗꯨꯅ ꯍꯪꯉꯤ ꯃꯇꯝ ꯑꯗꯨꯗ ꯃꯈꯣꯏꯁꯤꯡ ꯑꯗꯨꯅ ꯊꯣꯛꯈ꯭ꯔꯕ ꯊꯧꯗꯣꯛꯁꯤꯡ ꯑꯗꯣ ꯂꯣꯏꯅꯃꯛ ꯄꯥꯎ ꯇꯝꯗꯨꯅ ꯈꯪꯍꯜꯂꯤ ꯑꯁꯨꯝꯅ ꯌꯨꯝꯒꯤ ꯃꯤꯑꯣꯏꯁꯤꯡ ꯑꯗꯨꯅ ꯄꯣꯔꯛꯄ ꯐꯤꯔꯨꯠ ꯐꯤꯔꯣꯟꯁꯤꯡ ꯑꯗꯣ ꯁꯦꯠꯆꯟ ꯆꯥꯁꯟꯗꯨꯅ ꯒꯥꯔꯤ ꯑꯗꯣ ꯃꯈꯥ ꯇꯥꯅ ꯊꯧꯔꯛꯂꯤ ꯑꯁꯨꯝꯅ ꯇꯧꯗꯨꯅ ꯍꯧꯖꯤꯛꯇꯤ ꯃꯈꯣꯏꯁꯤꯡ ꯑꯗꯣ ꯃꯥꯒꯤ ꯃꯌꯨꯝꯗ ꯍꯟꯅꯈ꯭ꯔꯤ ꯅꯨꯃꯤꯠ ꯑꯗꯨꯗ ꯊꯣꯛꯈꯤꯕ ꯊꯧꯗꯣꯛꯁꯤꯡ ꯑꯗꯣ ꯃꯈꯣꯏ ꯋꯥꯔꯤ ꯑꯗꯨꯃꯛ ꯂꯤꯅꯗꯨꯅ ꯅꯨꯃꯤꯠ ꯍꯞꯇꯥ ꯑꯃ ꯍꯦꯟꯅ ꯋꯥꯔꯤ ꯂꯩꯅꯈꯤ ꯑꯁꯨꯝꯅ ꯇꯧꯗꯨꯅ ꯍꯧꯖꯤꯛꯇꯤ ꯃꯈꯣꯏꯁꯤꯡ ꯑꯗꯣ ꯃꯍꯧꯁꯥꯒꯤ ꯄꯨꯟꯁꯤꯗ ꯍꯟꯖꯤꯟꯗꯨꯅ ꯑꯃꯨꯛ ꯂꯩꯈ꯭ꯔꯤ ꯑꯗꯨꯕꯨ ꯅꯣꯡꯃ ꯅꯨꯃꯤꯗꯥꯡ ꯑꯃꯗ ꯃꯈꯣꯏꯅ ꯄꯤꯀꯤꯅꯤꯛ ꯑꯗꯨꯗ ꯆꯠꯂꯨꯔꯕ ꯃꯇꯨꯡꯗ ꯊꯥ ꯑꯃꯒꯤ ꯃꯅꯨꯡ ꯍꯧꯈ꯭ꯔꯕꯒꯤ ꯇꯨꯡꯗ ꯂꯣꯀꯦꯟꯗ꯭ꯔꯣ ꯏꯈꯪ ꯈꯪꯍꯧꯗꯅ ꯐꯃꯨꯡ ꯃꯊꯛ ꯑꯗꯨꯗ ꯃꯁꯥꯗꯣ ꯂꯣꯡꯊꯦꯛ ꯊꯦꯛꯈꯠꯂꯛꯈꯤ ꯃꯇꯝ ꯑꯗꯨꯗ ꯂꯣꯀꯦꯟꯗ꯭ꯔꯣꯒ ꯊꯪꯅꯅ ꯂꯩꯔꯤꯕ ꯀꯥꯁꯤꯡ ꯑꯗꯨꯗ ꯂꯣꯀꯦꯟꯗ꯭ꯔꯣꯅ ꯑꯗꯨꯝꯅ ꯁꯣꯜꯂꯒ ꯂꯥꯎꯔꯒ ꯃꯁꯥ ꯊꯦꯛꯀꯠꯄꯒꯤ ꯃꯈꯣꯜ ꯑꯗꯨ ꯇꯥꯕꯗꯒꯤ ꯀꯔꯤꯅꯣ ꯑꯁꯣꯝꯀꯥꯗ ꯂꯣꯀꯦꯟꯗ꯭ꯔꯣꯅ ꯃꯁꯥ ꯐꯨꯟꯕꯒꯤ ꯃꯑꯣꯡꯗ ꯇꯧꯔꯤꯕꯁꯤꯕꯣ ꯃꯂꯥꯛꯅꯔꯕ ꯖꯥꯠꯂꯥ ꯍꯥꯏꯗꯨꯅ ꯃꯌꯥꯝ ꯆꯦꯟꯁꯤꯟꯅꯔꯛꯄꯗ ꯂꯣꯀꯦꯟꯗ꯭ꯔꯣꯅ ꯃꯁꯥ ꯑꯗꯣ ꯊꯦꯛꯀꯠꯂꯒ ꯂꯩꯔꯝꯕꯗꯨ ꯎꯕꯗ ꯃꯌꯥꯝ ꯄꯨꯝꯅꯃꯛ ꯀꯤꯅꯈꯤꯗꯨꯅ ꯂꯣꯀꯦꯟꯗ꯭ꯔꯣ ꯀꯩꯅꯣꯝꯃ ꯇꯧꯔꯦ ꯍꯥꯏꯗꯨꯅ ꯂꯥꯎꯅꯔꯛꯈꯤ ꯑꯁꯨꯝꯅ ꯂꯥꯎꯅꯕꯗꯒꯤ ꯃꯌꯥꯝ ꯆꯦꯟꯁꯤꯜꯂꯛꯇꯨꯅ ꯂꯣꯀꯦꯟꯗ꯭ꯔꯣꯗ ꯀꯩꯗꯧꯔꯦ ꯍꯥꯏꯗꯨꯅ ꯍꯪꯈꯤ ꯑꯗꯨꯕꯨ ꯂꯣꯀꯦꯟꯗ꯭ꯔꯣ ꯀꯔꯤꯁꯨ ꯍꯥꯏꯗꯅ ꯃꯁా ꯊꯦꯛꯀꯠꯂꯝꯕ ꯑꯗꯣ ꯐꯃꯨꯡ ꯑꯗꯨꯗ ꯑꯃꯨꯛ ꯕꯝ ꯂꯥꯎꯅ ꯇꯥꯁꯜꯂꯤ ꯑꯁꯨꯝꯅ ꯇꯥꯁꯜꯂꯕꯒꯤ ꯇꯨꯡꯗ ꯐꯃꯨꯡ ꯑꯗꯨꯗꯒꯤ ꯃꯍꯥꯛ ꯐꯨꯛ ꯍꯧꯒꯠꯂꯛꯂꯤ ꯑꯗꯨꯒ ꯒꯝ ꯒꯝ ꯂꯥꯎꯅ ꯑꯃꯨꯛ ꯊꯣꯛꯈꯤ ꯑꯁꯨꯝꯅ ꯊꯣꯛꯈ꯭ꯔꯒ ꯃꯍꯥꯛꯅ ꯌꯨꯝ ꯑꯗꯨꯒꯤ ꯃꯅꯤꯡꯂꯣꯝꯗ ꯂꯥꯛꯂꯒ ꯌꯨꯝ ꯑꯗꯨꯒꯤ ꯃꯅꯤꯡꯗ ꯍꯧꯔꯤꯕ ꯆꯥꯎꯔꯕ ꯍꯩꯅꯧ ꯄꯥꯝꯕꯤ ꯑꯗꯨꯒꯤ ꯃꯈꯣꯡꯗ ꯑꯗꯨꯃꯛ ꯎꯔꯨ ꯎꯔꯨ ꯎꯪꯗꯨꯅ ꯆꯠꯇꯨꯅ ꯂꯩꯔꯤ ꯑꯗꯨꯒ ꯃꯆꯤꯟꯗꯁꯨ ꯑꯩꯕꯨ ꯀꯔꯤꯒꯤ ꯄꯨꯔꯛꯂꯤꯕꯅꯣ ꯍꯥꯏꯗꯨꯅ ꯍꯪꯂꯔꯤ ꯇꯧꯔꯤꯕ ꯃꯇꯧ ꯑꯗꯨꯗ ꯃꯌꯥꯝꯗꯣ ꯄꯥꯈꯠꯅꯔꯗꯨꯅ ꯃꯍꯥꯛꯀꯤꯁꯤ ꯂꯥꯏꯇꯤꯟ ꯑꯣꯛꯅꯕ ꯃꯥꯜꯂꯤ ꯀꯩꯅꯣꯝꯃ ꯇꯧꯕ ꯃꯥꯜꯂꯤ ꯍꯥꯏꯔꯗꯨꯅ ꯑꯃꯥꯏꯕ ꯑꯃ ꯀꯧꯅꯕꯒꯤꯗꯃꯛꯇ ꯆꯠꯅꯈ꯭ꯔꯤ ꯑꯍꯤꯡ ꯑꯊꯦꯡꯕ ꯑꯗꯨꯗ ꯑꯃꯥꯏꯕ ꯑꯗꯨꯅ ꯂꯥꯛꯂꯕꯒꯤ ꯇꯨꯡꯗ ꯂꯣꯀꯦꯟꯗ꯭ꯔꯣꯅ ꯇꯧꯔꯤꯕ ꯊꯕꯛ ꯑꯗꯣ ꯀꯔꯤꯅꯣ ꯍꯥꯏꯗꯨꯅ ꯀꯨꯞꯅ ꯌꯦꯡꯁꯤꯜꯂꯤ ꯃꯇꯝ ꯑꯗꯨꯗ ꯑꯃꯥꯏꯕ ꯑꯗꯨꯅ ꯃꯥꯒꯤꯁꯦ ꯂꯝ ꯆꯠꯊꯣꯛꯄ ꯃꯇꯝꯗ ꯇꯤꯟꯃꯨ ꯂꯥꯏꯃꯨ ꯑꯣꯛꯅꯈ꯭ꯔꯦ ꯃꯔꯝ ꯑꯗꯨꯅꯅꯤ ꯇꯧꯔꯤꯕꯁꯤ ꯑꯗꯨ ꯑꯣꯏꯕ ꯇꯥꯔꯒꯗꯤ ꯑꯩꯈꯣꯏꯅ ꯂꯝꯂꯥꯏ ꯊꯥꯗꯣꯛꯄ ꯃꯊꯧ ꯇꯥꯒꯅꯤ ꯍꯥꯏꯗꯨꯅ ꯂꯝꯂꯥꯏ ꯈꯨꯔꯨꯝꯅꯕꯒꯤꯗꯃꯛꯇ ꯁꯦꯝ ꯁꯥꯈꯤ ꯑꯁꯨꯝꯅ ꯁꯦꯝ ꯁꯥꯕ ꯄꯨꯡꯂꯣꯏ ꯂꯣꯏꯔꯗꯨꯅ ꯂꯣꯀꯦꯟꯗ꯭ꯔꯣꯅ ꯍꯧꯖꯤꯛ ꯎꯔꯨ ꯎꯔꯨ ꯎꯪꯗꯨꯅ ꯆꯠꯂꯤꯕ ꯍꯩꯅꯧ ꯄꯥꯝꯕꯤ ꯑꯗꯨꯒꯤ ꯃꯈꯣꯡꯗ ꯑꯃꯥꯏꯕ ꯑꯗꯨꯅ ꯁꯤꯟ ꯂꯥꯡꯂꯤꯕ ꯄꯣꯠꯂꯝ ꯆꯩꯔꯝ ꯄꯨꯝꯅꯃꯛ ꯑꯗꯣ ꯊꯦꯡꯗꯨꯅ ꯀꯠꯇꯨꯅ ꯊꯝꯂꯤ ꯑꯗꯨꯒ ꯈꯨꯕꯥꯛ ꯆꯥꯡꯖꯧ ꯇꯔꯥ ꯂꯣꯟꯅꯗꯨꯅ ꯂꯥꯏ ꯈꯣꯏꯔꯝꯂꯛꯏ ꯑꯗꯨꯃ ꯇꯧꯕꯗꯨꯗ ꯂꯣꯀꯦꯟꯗ꯭ꯔꯣ ꯀꯟꯅ ꯀꯟꯅ ꯅꯣꯛꯂꯒ ꯍꯦ ꯑꯃꯥꯏꯕ ꯅꯪꯅ ꯇꯧꯔꯤꯕꯗꯨ ꯁꯣꯏꯅꯔꯦ ꯑꯥꯗ ꯀꯠꯀꯗꯕꯅꯤ ꯍꯥꯏꯗꯨꯅ ꯂꯥꯎꯔꯛꯈꯤ ꯋꯥꯐꯝ ꯑꯗꯨꯗ ꯑꯃꯥꯏꯕ ꯑꯗꯨꯅ ꯑꯣ ꯑꯩꯅ ꯀꯠꯂꯤꯕ ꯃꯐꯝ ꯑꯁꯤ ꯁꯣꯏꯅꯔꯦ ꯍꯥꯏꯕ ꯑꯗꯨꯗꯤ ꯍꯥꯏꯌꯨ ꯀꯗꯥꯏꯗ ꯀꯠꯂꯨꯒꯦ ꯑꯗꯨꯝꯅ ꯍꯪꯂꯛꯄ ꯑꯗꯨꯗ ꯂꯣꯀꯦꯟꯗ꯭ꯔꯣꯅ ꯑꯥꯒꯤ ꯆꯤꯡꯈꯣꯡꯗ ꯀꯠꯀꯗꯕꯅꯤ ꯆꯤꯡꯈꯣꯡꯒꯤ ꯃꯇꯥꯏꯗ ꯍꯧꯔꯤꯕ ꯎꯆꯥꯟ ꯄꯥꯝꯕꯤ ꯑꯗꯨꯒꯤ ꯅꯥꯄꯣꯝꯗ ꯀꯠꯂꯨ ꯑꯗꯨ ꯑꯣꯏꯔꯕꯗꯤ ꯑꯩꯅ ꯑꯉꯥꯡ ꯑꯁꯦ ꯊꯥꯗꯣꯛꯄꯤꯔꯝꯒꯦ ꯑꯩꯁꯨ ꯃꯐꯝ ꯑꯁꯤꯗ ꯂꯩꯕꯁꯦ ꯌꯥꯝꯅ ꯍꯩꯅꯗꯦ ꯍꯥꯏꯗꯨꯅ
ꯑꯃꯥꯏꯕ ꯑꯗꯨꯗ ꯈꯨꯝꯂꯤ꯫ ꯃꯁꯤꯗꯒꯤꯗꯤ ꯑꯃꯥꯏꯕ ꯑꯗꯨꯅ ꯐꯔꯦ ꯑꯗꯨ ꯑꯣꯏꯔꯕꯗꯤ ꯍꯧꯖꯤꯛꯇꯤ ꯑꯍꯤꯡꯒꯤ ꯃꯇꯝ ꯑꯣꯏꯔꯤ, ꯍꯌꯦꯡ ꯅꯣꯡꯉꯥꯜꯂꯒ ꯑꯣꯏꯅ ꯀꯠꯂꯒꯦ ꯍꯥꯏꯔꯤ꯫ ꯑꯗꯨꯕꯨ ꯂꯣꯀꯦꯟꯗ꯭ꯔꯣꯅ ꯁꯨꯌꯥ ꯌꯥꯗ꯭ꯔꯦ, ꯑꯍꯤꯡ ꯑꯊꯦꯡꯕ ꯑꯁꯤꯗ ꯑꯩ ꯆꯠꯂꯒꯦ, ꯃꯔꯝ ꯑꯗꯨꯅ ꯃꯐꯝ ꯑꯗꯨꯗ ꯀꯠꯂꯨ ꯂꯥꯛꯎ, ꯅꯠꯇ꯭ꯔꯕꯗꯤ ꯑꯉꯥꯡ ꯑꯁꯦ ꯁꯣꯏꯗꯅ ꯑꯩꯅ ꯌꯥꯏꯕꯤ ꯂꯧꯔꯒꯅꯤ ꯍꯥꯏꯔꯝꯂꯒ ꯊꯣꯛꯈ꯭ꯔꯤ꯫ ꯑꯁꯝꯅ ꯊꯋꯥꯏ ꯑꯗꯨꯅ ꯍꯦꯛ ꯊꯣꯛꯈꯤꯕꯒ ꯂꯣꯀꯦꯟꯗ꯭ꯔꯣ ꯂꯩꯃꯥꯏꯗ ꯐꯗꯤ ꯑꯆꯨꯞꯄꯒꯨꯝ ꯐꯨꯔꯨꯞ ꯇꯨꯔꯛꯈꯤ꯫ ꯃꯌꯥꯝ ꯄꯨꯝꯅꯃꯛ ꯄꯥꯈꯠꯅꯔꯗꯨꯅ ꯂꯣꯀꯦꯟꯗ꯭ꯔꯣꯕꯨ ꯆꯦꯟꯁꯤꯟꯗꯨꯅ ꯀꯧꯅꯔꯤ꯫ ꯑꯃꯥꯏꯕ ꯑꯗꯨꯁꯨ ꯂꯣꯀꯦꯟꯗ꯭ꯔꯣꯒꯤ ꯃꯅꯥꯛꯇ ꯆꯪꯁꯤꯟꯗꯨꯅ ꯂꯩꯋꯥ ꯃꯟꯇ꯭ꯔ ꯀꯌꯥ ꯁꯨꯗꯨꯅ ꯏꯁꯤꯡ ꯈꯤꯛꯂꯤ꯫ ꯃꯁꯤꯗꯒꯤꯗꯤ ꯂꯣꯀꯦꯟꯗ꯭ꯔꯣꯗꯣ ꯋꯥꯈꯜ ꯂꯥꯛꯂꯤ꯫ ꯃꯍꯥꯛꯅ ꯋꯥꯈꯜ ꯂꯥꯛꯄꯗꯗꯤ ꯃꯍꯥꯛꯅ ꯊꯦꯛꯀꯠꯈꯤꯕ ꯑꯃꯗꯤ ꯃꯌꯥꯝ ꯐꯅ ꯄꯨꯟꯅ ꯇꯧꯈꯤꯕꯒꯤ ꯃꯁꯥꯗꯣ ꯄꯨꯡꯇꯦꯛ ꯇꯦꯛꯂꯗꯨꯅ ꯌꯥꯝꯅ ꯀꯟꯅ ꯅꯥꯗꯨꯅ ꯑꯩ ꯀꯩꯗꯧꯈ꯭ꯔꯕꯒꯦ, ꯑꯩ ꯌꯥꯝꯅ ꯋꯥꯔꯦ, ꯑꯩꯕꯨ ꯍꯥꯠꯇꯣꯛꯄꯤꯔꯣ, ꯑꯁꯨꯝꯅ ꯇꯧꯒꯗꯕꯒꯤ ꯁꯔꯨꯛ ꯁꯤꯈꯤꯕꯅ ꯍꯦꯟꯅ ꯐꯩ ꯍꯥꯏꯗꯨꯅ ꯃꯊꯟꯇ ꯀꯣꯏꯂꯥꯎ ꯂꯥꯎꯔꯤ꯫ ꯃꯁꯤꯗꯒꯤꯗꯤ ꯑꯃꯥꯏꯕ ꯑꯗꯨꯅ ꯍꯩ ꯂꯥꯡꯂꯒꯅꯨ ꯌꯥꯔꯦ, ꯀꯅꯥ ꯀꯅꯥ ꯂꯩ, ꯑꯩꯈꯣꯏ ꯍꯧꯖꯤꯛꯃꯛ ꯃꯐꯝ ꯑꯃꯗ ꯆꯠꯇꯕ ꯌꯥꯔꯔꯣꯏ꯫ ꯏꯕꯨꯡꯉꯣ ꯂꯣꯀꯦꯟꯗ꯭ꯔꯣ, ꯅꯪꯕꯨ ꯍꯧꯖꯤꯛ ꯋꯥꯈꯜ ꯇꯥꯔꯕꯔꯣ? ꯑꯁꯨꯝꯅ ꯍꯜꯂꯛꯄꯗ ꯂꯣꯀꯦꯟꯗ꯭ꯔꯣꯅ ꯑꯩ ꯋꯥꯈꯜ ꯇꯥꯖꯔꯦ ꯈꯨꯔꯥꯃꯥꯏꯕ, ꯃꯥꯏꯕ ꯅꯠꯇ꯭ꯔꯣ? ꯃꯥꯅꯤ ꯏꯕꯨꯡꯉꯣ, ꯅꯈꯣꯏꯅ ꯉꯍꯥꯟꯋꯥꯏꯗ ꯆꯤꯡꯒꯤ ꯆꯤꯡꯈꯣꯡꯗ ꯂꯝ ꯅꯨꯡ ꯀꯣꯏꯕ ꯈꯣꯠꯄ ꯅꯠꯇ꯭ꯔꯒꯅ ꯎꯅꯕ ꯈꯣꯠꯅꯕꯒꯤ ꯆꯠꯄ ꯈꯣꯠꯄ ꯂꯩꯈꯤꯕ꯭ꯔꯣ? ꯑꯗꯨꯝꯅ ꯍꯪꯂꯛꯄꯗ ꯂꯣꯀꯦꯟꯗ꯭ꯔꯣꯅ ꯂꯩꯈꯤ ꯍꯥꯏꯅ ꯈꯨꯝꯃꯤ꯫ ꯃꯇꯝ ꯑꯗꯨꯗ ꯑꯃꯥꯏꯕ ꯑꯗꯨꯅ ꯃꯗꯨꯗ ꯂꯥꯏꯑꯣꯡ ꯇꯤꯜꯂꯣꯛꯄ ꯑꯔꯥꯛ ꯑꯈꯪꯅꯈꯤꯕ ꯂꯩꯈꯤꯕ꯭ꯔꯥ ꯍꯥꯏꯗꯨꯅ ꯍꯪꯉꯤ꯫ ꯂꯣꯀꯦꯟꯗ꯭ꯔꯣꯅ ꯑꯔꯥꯛ ꯑꯈꯪꯅꯈꯤꯕ ꯅꯠꯇꯦ, ꯊꯋꯥꯏ ꯑꯁꯦ ꯊꯥꯔꯝꯒꯗꯕꯗꯒꯤ ꯁꯤꯅꯤꯡꯆꯤꯠꯇ ꯍꯤꯡꯂꯒ ꯂꯥꯛꯈꯤꯕꯅꯤ꯫ ꯅꯣꯡꯃ ꯑꯩꯈꯣꯏꯅ ꯄꯤꯀꯤꯅꯤꯛ ꯆꯠꯄ ꯃꯇꯝꯗ ꯂꯝꯕꯤ ꯑꯃꯗ ꯑꯩꯈꯣꯏꯅ ꯕꯁ ꯑꯗꯣ ꯌꯥꯔꯛꯈꯤꯗꯤ꯫ ꯃꯗꯨꯗꯒꯤꯗꯤ ꯀꯔꯥꯏꯗꯒꯤꯅꯣ ꯅꯨꯄꯤ ꯃꯌꯥꯝ ꯑꯃ ꯊꯣꯛꯂꯒ ꯑꯩꯈꯣꯏꯗ ꯂꯥꯛꯅꯕ ꯌꯥꯕ ꯂꯥꯛꯅꯔꯕꯒꯤ ꯇꯨꯡꯗ ꯐꯤ ꯐꯥꯎꯕ ꯂꯧꯔꯒ ꯑꯩꯈꯣꯏ ꯊꯥꯔꯛꯈꯤꯕꯅꯤ ꯍꯥꯏꯗꯨꯅ ꯄꯥꯎ ꯑꯗꯣ ꯇꯝꯂꯔꯤ꯫ ꯋꯥꯐꯝ ꯑꯗꯨ ꯇꯥꯕꯗ ꯑꯃꯥꯏꯕ ꯑꯗꯨꯅ ꯑꯗꯨ ꯑꯣꯏꯔꯕꯗꯤ ꯐꯔꯦ, ꯃꯐꯝ ꯑꯗꯨꯗ ꯑꯩꯈꯣꯏꯕꯨ ꯄꯨꯗꯨꯅ ꯆꯠꯂꯣ, ꯃꯐꯝ ꯑꯗꯨꯗ ꯆꯠꯂꯒ ꯑꯩꯈꯣꯏ ꯑꯁꯦ ꯂꯥꯏ ꯈꯨꯔꯝꯃꯨꯗꯕ ꯌꯥꯔꯔꯣꯏ, ꯅꯍꯥꯛ ꯃꯐꯝ ꯑꯗꯣ ꯈꯪꯂꯤꯕ꯭ꯔꯥ ꯍꯥꯏꯗꯨꯅ ꯍꯪꯉꯤ꯫ ꯃꯇꯝ ꯑꯗꯨꯗ ꯂꯣꯀꯦꯟꯗ꯭ꯔꯣꯅ ꯈꯪꯉꯤ, ꯑꯩꯅ ꯂꯝꯖꯤꯡꯗꯨꯅ ꯒꯥꯔꯤ ꯑꯗꯨꯒꯤ ꯗ꯭ꯔꯥꯏꯚꯔ ꯑꯣꯏꯗꯨꯅ ꯆꯠꯈꯤꯕꯅꯤ ꯍꯥꯏꯗꯨꯅ ꯈꯨꯝꯃꯤ꯫ ꯑꯃꯥꯏꯕ ꯑꯗꯨꯅ ꯑꯗꯨꯅꯅꯤ ꯅꯪꯉꯣꯟꯗ ꯍꯧꯖꯤꯛꯁꯨ ꯁꯥꯗꯣꯡꯂꯤꯕꯁꯦ, ꯐꯔꯦ ꯑꯩꯈꯣꯏ ꯆꯠꯅꯕ ꯇꯧꯔꯁꯤ ꯍꯥꯏꯅꯔꯗꯨꯅ ꯍꯧꯖꯤꯛꯇꯤ ꯒꯥꯔꯤ 3-4 ꯔꯤꯖꯥꯕ ꯇꯧꯗꯨꯅ ꯃꯐꯝ ꯑꯗꯨ ꯇꯝꯅ ꯑꯍꯤꯡ ꯑꯗꯨꯗ ꯂꯥꯛꯂꯤ꯫ ꯃꯐꯝ ꯑꯗꯨ ꯌꯧꯔꯛꯄꯗꯗꯤ ꯃꯐꯝ ꯑꯗꯣ ꯄꯨꯡꯆꯤꯛ ꯆꯤꯛꯏ, ꯀꯅꯥꯁꯨ ꯂꯩꯕ ꯎꯗꯦ꯫ ꯃꯁꯤꯗꯒꯤꯗꯤ ꯑꯃꯥꯏꯕ ꯑꯗꯨꯅ ꯅꯈꯣꯏ ꯄꯨꯟꯅꯃꯛ ꯃꯐꯝ ꯑꯁꯤꯗ ꯂꯩꯔꯣ, ꯑꯩ ꯂꯥꯏ ꯇꯥꯏꯅꯒꯦ ꯍꯥꯏꯔꯝꯂꯒ ꯑꯀꯣꯏꯕꯗꯨꯗ ꯀꯣꯏꯂꯩ ꯂꯩꯗꯨꯅ ꯌꯦꯡꯉꯛꯂꯤ꯫ ꯑꯁꯨꯝꯅ ꯌꯦꯡꯉꯛꯂꯕꯒꯤ ꯇꯨꯡꯗ ꯎꯆꯥꯟ ꯍꯧꯕ ꯃꯐꯝ ꯑꯃ ꯎꯔꯛꯂꯤ꯫ ꯎꯆꯥꯟ ꯑꯗꯣ ꯌꯥꯝꯅ ꯆꯥꯎꯏ, ꯌꯥꯝꯅꯁꯨ ꯋꯥꯡꯏ꯫ ꯃꯗꯣ ꯁꯣꯏꯗꯅ ꯑꯣꯏꯔꯅꯤ ꯍꯥꯏꯕ ꯑꯃꯥꯏꯕ ꯑꯗꯨꯅ ꯈꯪꯕꯗꯒꯤ ꯃꯐꯝ ꯑꯗꯨꯗ ꯄꯔꯞ ꯆꯪꯁꯤꯜꯂꯛꯂꯒ ꯎꯆꯥꯟ ꯃꯈꯣꯡ ꯑꯗꯨꯗ ꯃꯨꯔꯨꯝ ꯂꯩꯋꯥ ꯈꯔ ꯁꯣꯜꯂꯒ ꯃꯍꯥꯛꯅ ꯄꯨꯔꯛꯄ ꯄꯣꯠꯂꯝ ꯆꯩꯔꯝ ꯄꯨꯝꯅꯃꯛ ꯊꯦꯡꯗꯨꯅ ꯊꯝꯂꯤ꯫ ꯑꯗꯨꯒ ꯙꯨꯞ ꯀꯦꯟꯗꯜ ꯆꯨꯈꯠꯂꯒ ꯃꯍꯥꯛꯅ ꯂꯥꯏ ꯈꯨꯔꯝꯕ ꯌꯥꯕ ꯈꯨꯔꯝꯂꯕꯒꯤ ꯇꯨꯡꯗ ꯍꯧꯖꯤꯛꯇꯤ ꯃꯌꯥꯝ ꯒꯥꯔꯤꯅ ꯈꯥꯝꯂꯤꯕ ꯑꯗꯣꯝꯗ ꯂꯥꯛꯂꯤ꯫ ꯑꯁꯣꯝꯗ ꯂꯥꯛꯂꯒ ꯒꯥꯔꯤ ꯑꯗꯨꯒꯤ ꯃꯅꯨꯡꯗ ꯀꯥꯈꯠꯀꯦ ꯍꯦꯛ ꯇꯧꯕꯒ ꯒꯥꯔꯤ ꯃꯅꯨꯡꯗꯒꯤ ꯃꯤꯑꯣꯏ ꯑꯃꯅ ꯑꯣꯖꯥ ꯃꯥꯏꯕ ꯀꯅꯥꯅꯣꯝ ꯂꯥꯛꯑꯦ ꯍꯥꯏꯗꯨꯅ ꯂꯥꯎꯔꯛꯄꯗ ꯑꯃꯥꯏꯕ ꯑꯗꯨꯅ ꯇꯨꯡ ꯑꯣꯟꯊꯣꯛꯇꯨꯅ ꯌꯦꯡꯂꯨꯕꯗ ꯅꯨꯄꯤꯒꯤ ꯃꯑꯣꯡ ꯃꯥꯟꯕ ꯃꯤꯑꯣꯏ ꯑꯃ ꯃꯨꯁꯤꯟ ꯃꯨꯅ ꯃꯍꯥꯛꯀꯤ ꯃꯃꯥꯏ ꯃꯄꯥꯇꯝꯅ ꯆꯣꯡꯁꯤꯜꯂꯛꯂꯤꯕꯗꯣ ꯑꯃꯥꯏꯕ ꯑꯗꯨꯅ ꯎꯔꯤ꯫ ꯃꯇꯝ ꯑꯗꯨꯗ ꯑꯃꯥꯏꯕ ꯑꯗꯨꯅ ꯃꯈꯨꯠ ꯑꯗꯣ ꯈꯨꯕꯥꯛ ꯄꯣꯔꯣꯛ ꯈꯨꯔꯤ, ꯈꯨꯇꯨꯝ ꯀꯟꯅ ꯇꯥꯁꯜꯂꯤ, ꯃꯌꯥ ꯀ꯭ꯔꯛ ꯆꯤꯛꯁꯟꯅ ꯀꯔꯤꯒꯨꯝꯕ ꯈꯔ ꯃꯨꯔꯨꯝ ꯁꯣꯜꯂꯤ꯫ ꯑꯗꯨꯃ ꯇꯧꯕꯗꯒꯤꯗꯤ ꯃꯍꯥꯛꯀꯤ ꯃꯅꯥꯛꯇꯝꯅ ꯆꯦꯟꯁꯤꯜꯂꯛꯈꯤꯕ ꯃꯨꯁꯤꯟ ꯃꯨꯕ ꯃꯁꯥ ꯃꯅꯥ ꯏꯐꯥ ꯐꯥꯕꯗꯣ ꯆꯞ ꯂꯦꯞꯄꯤ꯫ ꯃꯇꯝ ꯑꯗꯨꯗ ꯑꯃꯥꯏꯕ ꯑꯗꯨꯅ ꯃꯁꯥꯗꯣ ꯍꯨꯃꯥꯡ ꯑꯅꯞꯄꯤ ꯀꯥꯡꯂꯒ ꯑꯩ ꯅꯪꯒꯤ ꯆꯥꯛꯊꯥꯛ ꯄꯤꯔꯝꯂꯕꯗꯨꯗꯤ ꯍꯟꯈꯤꯕ ꯌꯥꯗꯕ꯭ꯔꯥ? ꯀꯔꯤꯒꯤꯗꯃꯛꯇ ꯏꯇꯨꯡ ꯏꯟꯅꯔꯛꯂꯤ? ꯅꯪꯒꯤꯁꯤ ꯑꯩꯕꯨ ꯃꯁꯛ ꯈꯪꯗꯕꯒꯤ ꯃꯑꯣꯡꯅꯤꯅꯦ꯫ ꯐꯔꯦ ꯑꯗꯨ ꯑꯣꯏꯔꯕꯗꯤ ꯅꯪ ꯑꯩ ꯑꯁꯤ ꯀꯅꯥꯅꯣ ꯍꯥꯏꯕꯗꯨ ꯈꯪꯍꯜꯂꯒꯦꯀꯣ꯫ ꯑꯁꯨꯝꯅ ꯍꯥꯏꯔꯝꯂꯒ ꯃꯍꯥꯛꯅ ꯃꯨꯔꯨꯝ ꯂꯩꯋꯥ ꯈꯔ ꯁꯣꯜꯂꯒ ꯃꯍꯥꯛꯀꯤ ꯒꯥꯔꯤ ꯃꯅꯨꯡꯗ ꯂꯩꯍꯧꯔꯤꯕ ꯈꯥꯎ ꯑꯗꯨꯒꯤ ꯃꯅꯨꯡꯗꯒꯤ ꯀꯔꯤꯅꯣ ꯈꯪꯗꯕ ꯃꯅꯥ ꯈꯔ ꯄꯨꯊꯣꯔꯛꯂꯤ꯫ ꯑꯗꯨꯒ ꯃꯅꯥ ꯑꯗꯣ ꯁꯨꯔꯨ ꯅꯣꯏꯈꯥꯏꯔꯒ ꯃꯐꯝ ꯈꯨꯗꯤꯡꯃꯛꯇ ꯃꯆꯦꯠ ꯁꯦꯠꯇꯨꯅ ꯆꯥꯏꯈꯥꯏꯔꯛꯏ꯫ ꯑꯗꯨꯃ ꯇꯧꯔꯛꯄꯗꯨꯗ ꯃꯍꯥꯛꯀꯤ ꯃꯅꯥꯛꯇ ꯍꯧꯖꯤꯛ ꯂꯦꯞꯇꯨꯅ ꯂꯩꯔꯝꯕ ꯃꯨꯁꯤꯟ ꯃꯨꯕ ꯃꯤꯒꯤ ꯃꯑꯣꯡꯁꯨ ꯃꯥꯟꯕ ꯂꯥꯏꯃꯨ ꯑꯗꯣ ꯃꯐꯝ ꯑꯗꯨꯋꯥꯏꯗ ꯀꯣꯏꯆꯦꯟ ꯆꯦꯜꯂꯤ꯫ ꯑꯁꯣꯝꯅ ꯃꯍꯥꯛꯅ ꯆꯦꯜꯂꯤꯕꯗꯣ ꯒꯥꯔꯤ ꯑꯗꯨꯒꯤ ꯃꯅꯨꯡꯗ ꯂꯩꯔꯤꯕ ꯃꯤꯑꯣꯏꯁꯤꯡ ꯑꯗꯨꯅꯁꯨ ꯎꯔꯤꯕꯅꯤ꯫ ꯃꯗꯨ ꯎꯕꯗ ꯒꯥꯔꯤ ꯑꯗꯨꯒꯤ ꯃꯅꯨꯡꯗ ꯌꯥꯎꯔꯛꯂꯤꯕ ꯂꯩꯀꯥꯏ ꯑꯗꯨꯒꯤ ꯃꯤꯑꯣꯏꯁꯤꯡ ꯑꯗꯨꯗꯤ ꯀꯔꯤꯅꯨꯡꯒꯤ ꯂꯥꯛꯆꯔꯨꯔꯤꯕꯅꯣ ꯍꯥꯏꯗꯨꯅ ꯄꯥꯈꯠꯈꯤꯕꯅ ꯂꯣꯏꯔꯦ꯫ ꯃꯇꯝ ꯑꯗꯨꯗ ꯑꯃꯥꯏꯕ ꯑꯗꯨꯅ ꯐꯔꯦ ꯑꯩꯅ ꯍꯥꯏꯔꯤꯕꯁꯤꯅꯤ, ꯃꯈꯥ ꯇꯥꯅ ꯑꯩꯉꯣꯟꯗ ꯇꯧꯔꯛꯂꯕꯗꯤ ꯃꯗꯨꯗꯒꯤ ꯍꯦꯟꯅ ꯆꯩꯅꯥ ꯐꯪꯒꯗꯕꯅꯤ ꯈꯪꯉꯨ꯫ ꯑꯁꯣꯝꯅ ꯍꯥꯏꯔꯝꯂꯒ ꯒꯥꯔꯤ ꯑꯗꯨꯒꯤ ꯃꯅꯨꯡꯗ ꯐꯠ ꯀꯥꯈꯠꯈꯤ꯫ ꯑꯗꯨꯒ ꯗ꯭ꯔꯥꯏꯚꯔ ꯑꯗꯨꯗ ꯌꯨꯝ ꯌꯧꯅꯕ ꯄꯔꯞ ꯊꯧꯔꯣ ꯍꯥꯏꯔꯛꯈꯤ꯫ ꯃꯁꯤꯗꯒꯤꯗꯤ ꯗ꯭ꯔꯥꯏꯚꯔ ꯑꯗꯨꯅ ꯒꯥꯔꯤ ꯑꯗꯣ ꯊꯨꯅ ꯌꯥꯡꯅ ꯃꯌꯨꯝ ꯌꯧꯅꯕ ꯊꯧꯔꯛꯂꯤ꯫ ꯑꯁꯣꯝꯅ ꯃꯊꯪ ꯊꯧꯔꯛꯄꯅ ꯒꯥꯔꯤ ꯑꯗꯨꯒꯤ ꯈ꯭ꯋꯥꯏ ꯃꯅꯤꯡ ꯊꯪꯕ ꯒꯥꯔꯤ ꯑꯗꯨꯗ ꯀꯔꯤꯒꯨꯝꯕ ꯑꯃ ꯇꯛꯈꯥꯏꯈꯤꯕꯒꯤ ꯒꯥꯔꯤ ꯑꯗꯣ ꯃꯅꯤꯡ ꯃꯔꯥꯡ ꯐꯔ ꯍꯥꯏꯈꯤ꯫ ꯑꯗꯨꯃ ꯇꯧꯔꯛꯄꯗꯨꯗ ꯒꯥꯔꯤ ꯑꯗꯣ ꯈꯥꯝꯒꯦ ꯍꯥꯏꯗꯨꯅ ꯇꯧꯏ꯫ ꯑꯗꯨꯕꯨ ꯑꯃꯥꯏꯕ ꯑꯗꯨꯅ ꯈꯪꯕꯗꯒꯤ ꯒꯥꯔꯤ ꯑꯃꯠꯇ ꯈꯥꯝꯕ ꯌꯥꯔꯣꯏ ꯍꯥꯏꯗꯨꯅ ꯊꯣꯡꯅꯥꯎꯗꯒꯤ ꯃꯉꯛ ꯂꯤꯊꯣꯛꯂꯒ ꯂꯥꯎꯔꯛꯈꯤ꯫
asomna laurokpadagidi taptharuraba gari ato yamna yangna amung khatuna thauduna yamna wana yum jongnaba laknakhi somdana kamdori uchal makhong aduta katuna thamliba candle amadi duksingdo akanba nuksilki saumama laktuna loinama humdokre aduga nupi amagi khonjenda yamna kanna launa kablakhi aduga uchana dusu sorot nikhi asomdana kamdori lokendro amadi lakliba amaiba singado mayum joroklei mayum joroduna haujiti lokendro da kashi thudokpa tororoi adubu nahak amukhana mafam adudadi chatluba yararoi karigumba nahak namfam aduda hek chatlubada nahak soidana I woduna sigani haiba wafam amaiba aduna thanamli madugi matung nungalamtai ki pung ahum khara helakpa adpaita amaiba dusu yumda hallage haiduna hananaba torokli matam aduda lokendro gi mahaki imung manungna tariya chenja khara amaiba adugi damakta katli asuma tawduna amaiba do chatkri aduga lokendro dusu mahaki masada sangamba thawai mirel phattaba do mahaki man phanda thamubonina ingna sikna nungayabi marang kaina amuhanna pankhi wariyasi matang asida loisinjari wariyasi pathokchapa matamda soikhi langkiba arana hoi yawrubasu tabiriba punamakna puksel sauna ngakpigani mayambu aroibada amukka hanna khurumjari